ꯍꯜꯂꯣ ꯒꯥꯏꯁ ꯃꯌꯥꯝ, ꯉꯁꯤꯒꯤ ꯁꯩꯔꯦꯡꯁꯤꯅ ꯂꯝꯒꯤ ꯆꯦꯛꯂꯥ ꯑꯃꯗ ꯈ꯭ꯋꯥꯏꯔꯥꯛꯄꯝ ꯆꯥꯎꯕꯒꯤꯅꯤꯀꯣ꯫ ꯑꯗꯣ ꯈ꯭ꯋꯥꯏꯔꯥꯛꯄꯝ ꯆꯥꯎꯕꯒꯤꯁꯦ ꯉꯔꯥꯡ ꯑꯃ ꯁꯩꯔꯦꯡ ꯑꯃꯁꯨ ꯅꯩꯅꯈ꯭ꯔꯦ, ꯑꯗꯨꯒ ꯉꯔꯥꯡꯒꯤ ꯚꯤꯗꯤꯑꯣꯗ ꯑꯩꯈꯣꯏꯒꯤ ꯀꯩꯅꯣ, ꯈ꯭ꯋꯥꯏꯔꯥꯛꯄꯝ ꯆꯥꯎꯕꯒꯤ ꯈꯨꯏꯁꯨ ꯅꯩꯅꯈ꯭ꯔꯦꯀꯣ꯫ ꯑꯗꯨꯗꯩꯗ ꯃꯥꯁꯦ ꯏꯁꯣꯔꯗ ꯌꯥꯝꯅ, ꯏꯁꯣꯔꯕꯨ ꯌꯥꯝꯅ ꯅꯨꯡꯁꯤꯖꯕ, ꯏꯁꯣꯔꯕꯨ ꯌꯥꯝ ꯊꯥꯖꯖꯕ ꯃꯤ ꯑꯃꯅꯦꯅ ꯃꯌꯥꯝꯅ, ꯍꯥꯏꯗꯤ ꯃꯥꯅ ꯏꯔꯛꯄ ꯃꯇꯝꯗꯁꯨ ꯁꯩꯔꯦꯡ ꯈꯨꯗꯤꯡꯃꯛꯇ ꯑꯗꯨꯝ ꯌꯥꯎꯋꯦꯕꯀꯣ꯫ ꯑꯗꯨꯗꯨꯅ ꯁꯤꯒꯤ ꯁꯩꯔꯦꯡꯁꯤꯗꯁꯨ ꯑꯩꯈꯣꯏꯒꯤ ꯏꯁꯣꯔꯕꯨ ꯅꯤꯡꯖꯕꯀꯣ, ꯏꯁꯣꯔꯕꯨ ꯅꯨꯡꯁꯤꯖꯕ, ꯑꯗꯨꯒ ꯏꯁꯣꯔꯗ, ꯍꯥꯏꯗꯤ ꯏꯁꯣꯔꯕꯨ, ꯏꯁꯣꯔꯒꯤꯗꯃꯛꯇ ꯈꯟꯖꯕꯒꯤ, ꯍꯥꯏꯗꯤ ꯏꯁꯣꯔꯒ ꯃꯤꯑꯣꯏꯕꯒꯤ ꯃꯔꯛꯇ ꯂꯩꯅꯔꯤꯕ ꯃꯔꯤꯁꯦ ꯁꯤ ꯇꯥꯛꯄꯀꯣ ꯁꯩꯔꯦꯡ ꯑꯣꯏꯗꯣꯏꯅꯦꯕꯀꯣ꯫ ꯍꯧꯔꯁꯤꯀꯣ꯫ ꯂꯝꯒꯤ ꯆꯦꯛꯂꯥ ꯑꯃꯗ, ꯁꯩꯔꯦꯡꯁꯤꯒꯤ ꯃꯃꯤꯡ꯫ ꯌꯥꯡꯒꯣꯏ ꯈꯨꯔꯨꯞ ꯊꯧꯗꯨꯅ ꯅꯨꯡꯊꯤꯜ ꯀꯣꯔꯧ ꯍꯟꯕ ꯅꯣꯡꯆꯨꯞ ꯆꯤꯡꯌꯥ ꯇꯝꯈ꯭ꯔꯦ꯫ ꯀꯣ, ꯌꯥꯡꯒꯣꯏ, ꯀꯣ, ꯈꯨꯔꯨꯞ ꯊꯧꯗꯨꯅ, ꯌꯥꯡꯒꯣꯏ ꯍꯥꯏꯗꯤ ꯆꯠꯄ, ꯍꯥꯏꯗꯤ ꯆꯠꯄ ꯍꯥꯏꯕꯅꯤꯀꯣ, ꯇꯁꯦꯡꯕꯒꯤꯗꯤ꯫ ꯈꯨꯔꯨꯞ ꯍꯥꯏꯔꯒꯗꯤ ꯑꯩꯈꯣꯏꯒꯤ ꯁꯒꯣꯜꯁꯤꯅꯦꯕꯀꯣ꯫ ꯑꯗꯣ ꯌꯥꯡꯒꯣꯏ ꯈꯨꯔꯨꯞ ꯍꯥꯏꯅ ꯄꯨꯂꯞ ꯄꯨꯟꯅ ꯄꯥꯁꯟ ꯇꯥꯔꯒꯗꯤ ꯑꯌꯥꯡꯕꯤ ꯁꯒꯣꯜ, ꯀꯣ, ꯑꯌꯥꯡꯕꯤ ꯁꯒꯣꯜ ꯍꯥꯏꯗꯣꯏꯅꯦꯕ꯫ ꯑꯗꯨꯒ ꯊꯧꯗꯨꯅ, ꯊꯧꯗꯨꯅ ꯍꯥꯏꯁꯦ ꯁꯒꯣꯜ ꯊꯧꯗꯨꯅ ꯂꯥꯛꯑꯦ ꯍꯥꯏꯅꯤꯀꯣ꯫ ꯁꯒꯣꯜ ꯊꯧꯗꯨꯅ ꯂꯥꯛꯄꯗꯨꯅꯦꯕ ꯁꯦ꯫ ꯑꯗꯨꯒ ꯀꯣ, ꯁꯒꯣꯜ ꯊꯧꯗꯨꯅ ꯅꯨꯡꯊꯤꯜ ꯀꯣꯔꯧꯍꯟꯕꯅ, ꯅꯨꯡꯊꯤꯜꯗꯤ ꯅꯨꯡꯊꯤꯜ ꯑꯗꯨꯝ ꯂꯩꯔꯦꯀꯣ꯫ ꯀꯣꯔꯧꯍꯟꯕ ꯍꯥꯏꯗꯤ ꯀꯩꯅꯣ? ꯅꯨꯃꯤꯠ ꯀꯣ, ꯅꯨꯡꯊꯤꯜꯒꯤ ꯅꯨꯃꯤꯠꯅ ꯍꯥꯏꯕꯅꯦꯕꯀꯣ꯫ ꯅꯨꯡꯊꯤꯜꯒꯤ ꯅꯨꯃꯤꯠꯅ ꯅꯣꯡꯆꯨꯞ ꯆꯤꯡꯌꯥ ꯇꯝꯈ꯭ꯔꯦ, ꯍꯥꯏꯗꯤ ꯅꯨꯃꯤꯠ ꯇꯥꯈ꯭ꯔꯦ ꯍꯥꯏꯅꯤꯀꯣ꯫ ꯅꯣꯡꯆꯨꯞ ꯆꯤꯡꯌꯥ ꯇꯝꯈ꯭ꯔꯦ꯫ ꯆꯤꯡꯌꯥꯗ ꯆꯪꯈ꯭ꯔꯦ, ꯆꯤꯡꯌꯥꯗ, ꯆꯤꯡꯌꯥ ꯌꯧꯈ꯭ꯔꯦ ꯍꯥꯏꯕꯀꯣ꯫ ꯅꯣꯡꯆꯨꯞꯀꯤ ꯆꯤꯡꯌꯥꯗ ꯌꯧꯈ꯭ꯔꯦ ꯍꯥꯏꯕ꯫ ꯂꯥꯡꯒꯣꯜ ꯌꯣꯠꯂꯝ, ꯂꯥꯡꯒꯣꯜ ꯍꯥꯏꯗꯤ ꯈꯪꯉꯤꯀꯣ꯫ ꯂꯥꯡꯒꯣꯜ ꯍꯥꯏꯁꯦ ꯑꯩꯈꯣꯏꯒꯤ ꯁꯨꯃꯥꯏꯅꯒ ꯇꯧꯅꯕꯗꯣ, ꯁꯨꯃꯥꯏꯅꯒ ꯇꯧꯕ, ꯑꯩꯈꯣꯏꯒꯤ ꯁꯟ ꯒꯥꯔꯤꯒ ꯇꯧꯔꯒ ꯁꯤꯗ ꯁꯟ ꯑꯣꯏꯔꯁꯨ, ꯑꯦꯅꯤ ꯀꯩꯅꯣ ꯑꯃꯅ ꯅꯠꯇ꯭ꯔꯒ ꯃꯤꯅ ꯑꯣꯏꯔꯁꯨ, ꯑꯩꯈꯣꯏꯒꯤ ꯆꯤꯡꯕꯗꯣ, ꯁꯤꯗꯩꯗ ꯅꯦꯠꯂꯒ ꯑꯣꯏꯔꯁꯨ ꯆꯤꯡꯕ ꯂꯩꯅꯩꯗꯅꯀꯣ꯫ ꯑꯗꯨ ꯑꯗꯨꯒꯨꯝꯕ ꯂꯥꯡꯒꯣꯜ, ꯍꯥꯏꯗꯤ ꯁꯤ ꯁꯝꯄꯣꯠ ꯈꯣꯏꯅꯕꯒꯤꯅꯤꯀꯣ, ꯁꯝꯄꯣꯠ ꯈꯣꯏꯅꯕ ꯑꯣꯔ ꯑꯦꯅꯤ ꯀꯩꯅꯣ, ꯂꯩꯕꯥꯛ ꯇꯧꯅꯕꯒꯤ ꯇꯥꯏꯞꯇꯀꯣ, ꯁꯝꯄꯣꯠ ꯈꯣꯏꯅꯕ꯫ ꯁꯝꯄꯣꯠ ꯈꯣꯏꯅꯕ꯫ ꯂꯥꯡꯒꯣꯜ ꯌꯣꯠꯂꯝ ꯐꯥꯠꯂꯝꯕ꯫ ꯌꯣꯠꯂꯝ ꯍꯥꯏꯗꯤ ꯂꯥꯡꯒꯣꯜꯒꯤ ꯌꯣꯠꯇꯣ, ꯑꯗꯨꯗꯣ ꯐꯥꯠꯂꯝꯕ ꯍꯥꯏꯇꯥꯔꯒꯗꯤ ꯇꯧꯕꯗꯨꯅꯤꯀꯣ, ꯇꯧꯕ, ꯁꯝꯄꯣꯠ ꯈꯣꯏꯕ, ꯇꯧꯕ, ꯑꯣꯔ ꯂꯩꯕꯥꯛꯇꯣ, ꯂꯩꯕꯥꯛ ꯐꯥꯠꯂꯨꯒ ꯍꯥꯏꯔꯒꯗꯤ ꯂꯩꯕꯥꯛꯇꯣ ꯇꯧꯊꯣꯛꯎ ꯀꯣ, ꯂꯩꯕꯥꯛꯇꯣ ꯊꯨꯒꯥꯏꯌꯨ, ꯇꯧꯊꯣꯛꯎ ꯍꯥꯏꯕꯗꯨꯅꯦꯕꯀꯣ꯫ ꯌꯣꯠꯂꯩ, ꯌꯣꯠꯂꯩ ꯍꯥꯏꯇꯥꯔꯒꯗꯤ ꯁꯤꯗ ꯌꯣꯠꯄꯥꯛꯇꯨꯅꯤꯀꯣ, ꯌꯣꯠꯄꯥꯛ ꯀꯣ꯫ ꯅꯣꯡꯊꯥꯡ, ꯅꯣꯡꯊꯥꯡ ꯍꯥꯏꯁꯦ ꯌꯣꯠꯄꯥꯛ ꯇꯧꯕꯗꯣ ꯑꯣꯏꯗꯣꯏꯅꯤ, ꯇꯧꯕꯗꯣ꯫ ꯑꯗꯣ ꯅꯣꯡꯊꯥꯡ, ꯑꯩꯈꯣꯏ ꯌꯣꯠꯄꯥꯛ ꯇꯧꯕꯁꯦ ꯊꯥꯡꯒꯜ ꯑꯃ ꯃꯊꯛꯇꯒꯤ ꯌꯩꯊꯔꯛꯏꯗꯅꯀꯣ, ꯃꯉꯥꯜ ꯑꯃꯒ ꯂꯣꯏꯅꯅ꯫ ꯌꯣꯠ ꯍꯥꯏꯁꯦ, ꯌꯣꯠꯄꯥꯛꯁꯤꯗꯤ ꯌꯣꯠꯁꯦ ꯂꯪꯉꯤꯗꯅ꯫ ꯑꯗꯣ ꯅꯣꯡꯊꯥꯡ ꯍꯥꯏꯁꯦ ꯑꯁꯦꯡꯕꯒꯤꯗꯤ ꯑꯩꯈꯣꯏꯒꯤ ꯅꯣꯡꯊꯥꯡ ꯂꯩꯃꯒ ꯍꯥꯏꯅꯔꯤꯁꯦ ꯑꯩꯈꯣꯏꯒꯤ ꯀꯩꯅꯣꯁꯤꯅꯦꯕꯀꯣ, ꯕ꯭ꯔꯖꯗꯥꯁꯁꯤꯅꯦꯕꯀꯣ꯫ ꯑꯗꯨꯃꯥꯏꯅ ꯌꯣꯠꯄꯥꯛꯁꯤꯁꯨ ꯑꯗꯨꯒꯤ ꯁ꯭ꯇꯥꯏꯜꯗ ꯍꯥꯏꯗꯅꯀꯣ, ꯑꯗꯨꯒꯤ ꯁ꯭ꯇꯥꯏꯜꯗꯒ ꯀꯩꯅꯣ ꯇꯧꯋꯤꯗꯅ, ꯍꯥꯏꯗꯤ ꯇꯧꯋꯤꯗꯅ, ꯑꯗꯨꯗꯨꯅꯤꯀꯣ ꯌꯣꯠꯄꯥꯛ ꯇꯧꯕꯗꯣ, ꯑꯗꯨꯗꯨꯅꯤ ꯌꯣꯠꯂꯩ ꯅꯣꯡꯊꯥꯡ ꯀꯣ꯫ ꯉꯝꯅ ꯃꯁꯤꯟ ꯊꯥꯈ꯭ꯔꯦ꯫ ꯃꯁꯤꯟ ꯍꯥꯏꯕꯗꯤ ꯊꯕꯛ ꯀꯣ, ꯊꯕꯛ ꯊꯥꯈ꯭ꯔꯦ, ꯃꯤꯅꯤꯡ ꯊꯕꯛ ꯇꯣꯛꯈ꯭ꯔꯦ ꯍꯥꯏꯕꯀꯣ꯫ ꯃꯤꯅꯤꯡꯗꯤ ꯁꯤꯗ ꯍꯥꯏꯔꯤꯁꯦ ꯀꯩꯅꯣ? ꯁꯤꯗꯩꯅ ꯁꯤꯕꯨꯛꯁꯦ ꯔꯤꯄ꯭ꯔꯖꯦꯟ ꯇꯧꯔꯤꯁꯦ ꯀꯩꯅꯣ? ꯅꯨꯃꯤꯠ ꯇꯥꯔꯛꯄꯗꯨꯅꯦꯕꯀꯣ꯫ ꯅꯨꯃꯤꯠ ꯇꯥꯔꯛꯄꯗꯣ꯫ ꯅꯨꯃꯤꯠ ꯇꯥꯔꯛꯄ ꯍꯥꯏꯁꯦ ꯑꯩꯈꯣꯏꯒꯤ ꯁꯤꯟ ꯂꯣꯏꯁꯤꯜꯂꯛꯄ ꯀꯣ, ꯑꯩꯈꯣꯏꯒꯤ ꯀꯩꯅꯣꯗ ꯍꯥꯏꯔꯒꯅ ꯁꯩꯔꯦꯡꯁꯤꯅ ꯃꯤꯟ ꯇꯧꯔꯤꯁꯤꯅ, ꯍꯥꯏꯗꯤ ꯀꯩꯅꯣꯁꯤꯅ, ꯀꯕꯤꯁꯤꯅ ꯃꯤꯟ ꯇꯧꯔꯤꯁꯤꯅꯀꯣ, ꯀꯕꯤꯒꯤ ꯄꯨꯟꯁꯤ ꯂꯣꯏꯔꯝꯗꯥꯏꯒꯨꯝꯕꯒꯤ ꯃꯑꯣꯡꯗ, ꯍꯥꯏꯗꯤ ꯄꯨꯟꯁꯤꯁꯦ ꯂꯣꯏꯔꯝꯗꯥꯏꯒꯨꯝꯕꯒꯤ ꯃꯑꯣꯡ ꯑꯃ ꯔꯤꯄ꯭ꯔꯖꯦꯟ ꯇꯧꯕ ꯃꯥꯜꯂꯦ ꯁꯤꯁꯤꯅ꯫ ꯍꯥꯏꯗꯤ ꯅꯨꯃꯤꯠ ꯇꯥꯔꯛꯄ ꯑꯗꯨ ꯑꯗꯥ ꯔꯤꯄ꯭ꯔꯖꯦꯟ ꯇꯧꯔꯤꯁꯦ, ꯁꯤ ꯍꯥꯏꯗꯤ ꯔꯤꯄ꯭ꯔꯖꯦꯟꯇꯦꯁꯟꯅꯤ, ꯑꯣꯔ ꯖꯁ ꯆꯨꯝꯅꯒꯤ ꯃꯥꯅ ꯖꯁ ꯏꯃꯦꯖꯤꯟ ꯇꯧꯕꯁꯨ ꯑꯣꯏꯔꯝꯕꯁꯨ ꯌꯥꯏꯀꯣ꯫ ꯍꯥꯏꯗꯤ ꯏꯃꯦꯖꯤꯟ ꯇꯧꯕ ꯃꯤꯅꯤꯡ, ꯁꯤꯒꯤ ꯁꯩꯔꯦꯡꯁꯦ ꯋꯥꯔꯤꯒꯤ ꯁ꯭ꯇꯥꯏꯜꯗ ꯇꯧꯋꯦꯕꯀꯣ꯫ ꯍꯥꯏꯗꯤ ꯎꯆꯦꯛ ꯑꯃ ꯊꯦꯡꯅꯕꯒꯤ, ꯁꯟꯗꯥ ꯋꯥꯏꯔꯝꯗ ꯎꯆꯦꯛ ꯑꯃ ꯊꯦꯡꯅꯕꯒꯤ, ꯑꯗꯨꯗꯨꯅꯤꯀꯣ꯫ ꯁꯟꯗꯥ ꯋꯥꯏꯔꯝꯅꯤ ꯃꯥꯒꯤꯁꯦ, ꯎꯆꯦꯛ ꯑꯃ ꯊꯦꯡꯅꯗꯣꯏꯅꯤꯀꯣ꯫ ꯂꯥꯏꯖ ꯏꯍꯧ ꯂꯥꯡꯕꯗ, ꯂꯥꯏꯖ ꯍꯥꯏꯕꯗꯤ ꯏꯁꯤꯡ ꯀꯣ, ꯑꯗꯒꯤ ꯏꯍꯧ ꯍꯥꯏꯕꯗꯤ ꯊꯣꯛꯄꯗꯣꯀꯣ, ꯏꯁꯤꯡ ꯊꯣꯛꯄ ꯀꯣ, ꯂꯥꯡꯕ ꯍꯥꯏꯗꯤ ꯑꯩꯈꯣꯏꯅ ꯍꯥꯏꯔ ꯍꯨꯃꯥꯡ ꯀꯥꯕꯗꯨꯅꯤꯀꯣ꯫ ꯁꯤ ꯄꯨꯂꯞ ꯄꯨꯟꯁꯤꯜꯂꯀꯥꯟꯗꯗꯤ ꯍꯨꯃꯥꯡ ꯀꯥꯕꯗꯣ ꯑꯣꯏꯗꯣꯏꯅꯤꯀꯣ꯫ ꯍꯨꯃꯥꯡ ꯀꯥꯕ꯫ ꯏꯁꯧ ꯂꯥꯡꯕ ꯍꯥꯏꯗꯤ ꯏꯁꯧ ꯊꯣꯛꯄ, ꯏꯁꯧꯗꯣ ꯄꯪꯊꯣꯛꯇ ꯊꯣꯛꯄ, ꯍꯨꯃꯥꯡ ꯀꯣ, ꯍꯨꯃꯥꯡ ꯊꯣꯛꯄꯁꯦ, ꯁꯤꯁꯦ ꯍꯥꯏꯗꯤ ꯅꯨꯡꯁꯥ ꯁꯥꯔꯦ ꯀꯣ, ꯅꯨꯡꯊꯤꯟꯗ ꯅꯨꯡꯁꯥ ꯁꯥꯔꯝꯃꯦ, ꯍꯨꯃꯥꯡ ꯊꯣꯛꯑꯦ ꯀꯣ, ꯍꯨꯃꯥꯡ ꯊꯣꯛꯑꯀꯥꯟꯗ ꯃꯂꯌꯥ ꯅꯨꯡꯁꯤꯠꯅ, ꯑꯅꯤꯃꯛ ꯅꯨꯡꯁꯤꯠ ꯉꯥꯛꯇꯅꯤꯀꯣ, ꯌꯩꯕꯗ, ꯍꯥꯏꯗꯤ ꯅꯨꯡꯁꯤꯠꯅ ꯌꯩꯕꯗ ꯀꯣ, ꯅꯨꯡꯁꯥ ꯊꯣꯛꯑꯝꯃꯦ, ꯑꯗꯨꯗ ꯍꯨꯃꯥꯡ ꯇꯥꯈ꯭ꯔꯦ, ꯑꯗꯨꯗꯒꯤ ꯅꯨꯡꯁꯤꯠ ꯑꯃꯨꯛ ꯌꯩꯔꯦ, ꯑꯗꯨꯒ ꯄꯨꯛꯅꯤꯡ ꯍꯛꯆꯥꯡ ꯏꯪꯅꯔꯦ꯫ ꯃꯤꯅꯤꯡꯗꯤ ꯅꯨꯡꯁꯥ ꯁꯥꯔꯝꯃꯦ, ꯅꯨꯡꯁꯥ ꯁꯥꯕꯗꯨꯗꯒꯤ ꯍꯨꯃꯥꯡ ꯊꯣꯛꯈ꯭ꯔꯦ, ꯁꯟꯗꯥ ꯋꯥꯏꯔꯝ ꯑꯣꯏꯔꯛꯑꯦ, ꯅꯨꯡꯁꯤꯠ ꯑꯏꯪꯕ ꯁꯤꯠꯂꯛꯑꯦ, ꯄꯨꯛꯅꯤꯡ ꯍꯛꯆꯥꯡ ꯏꯪꯉꯦ ꯍꯥꯏꯕꯅꯦꯕꯀꯣ꯫ ꯄꯨꯛꯅꯤꯡ ꯍꯛꯆꯥꯡ ꯏꯪꯉꯦ ꯀꯣ, ꯑꯗꯨꯗꯒꯤꯗꯤ ꯅꯨꯡꯁꯤꯠꯇꯨꯅ ꯏꯪꯍꯜꯂꯤꯅꯤꯀꯣ꯫ ꯑꯉꯟꯕꯁꯨ ꯂꯣꯏꯗ꯭ꯔꯤꯉꯩ ꯀꯣ, ꯁꯣꯔꯤ, ꯁꯣꯔꯤ, ꯑꯉꯥꯟꯕ ꯍꯥꯏꯗꯣꯏꯅꯤꯀꯣ, ꯑꯉꯥꯟꯕꯁꯨ ꯂꯣꯏꯗ꯭ꯔꯤꯉꯩ, ꯗꯦ ꯇꯥꯏꯝꯁꯨ ꯂꯣꯏꯗ꯭ꯔꯤꯉꯩꯀꯣ, ꯗꯦ ꯇꯥꯏꯝꯁꯨ ꯂꯣꯏꯗ꯭ꯔꯤꯉꯩ, ꯑꯃꯝꯕꯁꯨ ꯂꯥꯛꯇ꯭ꯔꯤꯉꯩ, ꯅꯥꯏꯠ ꯇꯥꯏꯝꯁꯨ ꯍꯧꯗ꯭ꯔꯤꯉꯩ ꯀꯣ, ꯅꯥꯏꯠ ꯇꯥꯏꯝꯁꯨ ꯍꯧꯗ꯭ꯔꯤꯉꯩ, ꯀꯥꯎꯔꯦꯜ ꯀꯣꯟꯖꯟ ꯃꯇꯝꯁꯦ, ꯍꯥꯏꯗꯤ ꯁꯟꯒꯨꯝꯕ ꯐꯥꯖꯤꯟꯕ ꯃꯇꯝ, ꯑꯩꯈꯣꯏꯒꯤ ꯊꯥꯏꯅꯗꯤ ꯀꯩꯅꯣꯗ, ꯅꯨꯃꯤꯠ ꯇꯥꯔꯦ, ꯁꯟ ꯂꯧꯁꯤꯜꯂꯨꯆꯣ ꯆꯠꯂꯣ ꯀꯥ ꯍꯥꯏꯅ ꯁꯟ ꯃꯌꯥꯝ ꯂꯣꯏꯔꯝꯃꯤꯗꯅꯀꯣ, ꯑꯗꯨ ꯁꯟ ꯂꯧꯁꯤꯟꯕ ꯃꯇꯝꯗꯨꯅꯦꯕꯀꯣ꯫ ꯀꯥꯎꯔꯦꯜ ꯍꯥꯏꯗꯤ ꯁꯟ, ꯑꯗꯒꯤ ꯀꯣꯟꯖꯟ ꯍꯥꯏꯗꯤ ꯂꯧꯁꯤꯟꯕꯗꯣ ꯀꯣ, ꯂꯧꯁꯤꯟꯕ꯫ ꯅꯥꯏꯇꯣꯝ ꯇꯥꯕ ꯆꯦꯛꯂꯥꯅ, ꯅꯥꯏꯇꯣꯝ ꯇꯥꯕ ꯆꯦꯛꯂꯥ ꯍꯥꯏꯗꯤ ꯀꯩꯅꯣ, ꯁꯤꯗꯩꯁꯤꯗ ꯑꯦꯂꯣꯟ ꯑꯣꯏꯕ ꯑꯣꯔ ꯀꯩꯅꯣ ꯇꯧꯕ ꯆꯦꯛꯂꯥ꯫ ꯁꯤꯒꯤ ꯆꯦꯛꯂꯥꯁꯦ ꯍꯣꯔꯦꯟ ꯃꯤꯅꯤꯡ ꯑꯇꯣꯞꯄ ꯑꯃ ꯍꯜꯂꯛꯈꯤꯅꯤ꯫ ꯁꯤꯗꯗꯤ ꯆꯦꯛꯂꯥꯁꯦ ꯑꯩꯈꯣꯏꯒꯤꯗꯤ ꯊꯋꯥꯏ ꯆꯦꯛꯂꯥ, ꯊꯋꯥꯏ, ꯀꯔꯤ, ꯊꯋꯥꯏ ꯆꯦꯛꯂꯥ ꯄꯥꯏꯔꯛꯂꯦ ꯀꯥꯏ ꯍꯥꯏꯅꯩꯗꯅꯀꯣ꯫ ꯆꯦꯛꯂꯥꯁꯦ ꯁꯤꯗꯩꯁꯤꯗ ꯊꯋꯥꯏꯗꯣ ꯔꯤꯄ꯭ꯔꯖꯦꯟ ꯇꯧꯗꯣꯏꯅꯤꯀꯣ꯫ ꯁꯤꯒꯤ ꯆꯦꯛꯂꯥꯁꯦ, ꯆꯦꯛꯂꯥ ꯍꯥꯏꯕꯗꯤ ꯕꯥꯔꯗꯇꯨꯅꯦꯕꯀꯣ꯫ ꯁꯤꯒꯤ ꯕꯥꯔꯗꯁꯦ ꯀꯔꯤ ꯔꯤꯄ꯭ꯔꯖꯦꯟ ꯇꯧꯔꯛꯀꯅꯤ ꯍꯥꯏꯔꯀꯥꯟꯗ, ꯕꯥꯔꯗ is equal two ꯊꯋꯥꯏ ꯀꯣ, ꯁꯤꯗ ꯔꯤꯄ꯭ꯔꯖꯦꯟ ꯇꯧꯔꯛꯇꯣꯏꯁꯦ꯫ ꯑꯗꯨꯒ ꯉꯁꯥꯏꯒꯤ ꯁꯤꯒꯤ ꯏꯚꯤꯅꯤꯡ ꯁꯤꯟꯁꯦ, ꯅꯨꯃꯤꯠ ꯇꯥꯔꯛꯄꯒꯤ ꯁꯤꯟꯁꯦ, ꯁꯤꯁꯦ ꯑꯩꯅ ꯁꯨꯝ ꯈꯟꯕꯗ ꯑꯣꯜ ꯑꯦꯖꯇꯣ ꯑꯣꯏꯗꯧ ꯃꯥꯜꯂꯦꯀꯣ, ꯍꯥꯏꯗꯤ ꯏꯚꯤꯅꯤꯡ ꯁꯤꯟꯅꯦꯕ ꯁꯤꯁꯦ, ꯏꯚꯤꯅꯤꯡ ꯁꯤꯟꯅꯦꯕ, ꯏꯚꯤꯅꯤꯡ ꯁꯤꯟ꯫ ꯏꯚꯤꯅꯤꯡ ꯁꯤꯟꯁꯦ ꯑꯩꯈꯣꯏꯅ old age time of human lifeꯇ ꯑꯣꯏꯗꯣꯏ ꯃꯥꯜꯂꯦꯕꯀꯣ꯫ ꯃꯤꯑꯣꯏꯕꯒꯤ ꯄꯨꯟꯁꯤꯒꯤ ꯂꯣꯏꯔꯛꯄ ꯁꯔꯨꯛ ꯀꯣ, ꯑꯗꯨꯒꯨꯝꯕꯗꯣ꯫ ꯒꯨꯔꯨ, ꯅꯥꯏꯇꯣꯝ ꯇꯥꯕ ꯆꯦꯛꯂꯥ, ꯒꯨꯔꯨꯒꯤ ꯐꯥꯡꯈꯣꯡ ꯈꯦꯛꯇꯨꯅ, ꯊꯋꯥꯏ ꯆꯦꯛꯂꯥꯅ ꯀꯔꯤ? ꯒꯨꯔꯨꯒꯤ ꯐꯥꯡꯈꯣꯡ ꯈꯦꯛꯇꯨꯅ, ꯍꯥꯏꯗꯤ ꯒꯨꯔꯨꯒꯤ ꯍꯥꯏꯗꯤ ꯏꯁꯣꯔꯒꯤ ꯀꯣ, ꯐꯥꯡꯈꯣꯡ ꯍꯥꯏꯗꯤ ꯂꯩꯐꯝ, ꯑꯣꯔ ꯃꯥꯅ ꯇꯣꯡꯐꯝ ꯀꯣ, ꯈꯦꯛꯇꯨꯅ ꯍꯥꯏꯇꯥꯔꯒꯗꯤ ꯊꯦꯡꯗꯨꯅ ꯍꯥꯏꯕꯀꯣ, ꯊꯦꯡꯗꯨꯅ, ꯃꯤꯅꯤꯡ ꯃꯥꯅ ꯄꯥꯏꯕꯁꯦ ꯏꯁꯣꯔꯅ ꯂꯩꯕ ꯃꯐꯝꯗꯣ ꯌꯧꯅꯕ ꯄꯥꯏ ꯍꯥꯏꯕ ꯃꯤꯅꯤꯡꯗꯤ ꯌꯥꯝ ꯋꯥꯡꯅ ꯄꯥꯏ ꯍꯥꯏꯕꯅꯦꯕꯀꯣ, ꯌꯥꯝ ꯋꯥꯡꯅ ꯄꯥꯏꯕꯅꯦꯕ ꯁꯤꯁꯦ, ꯌꯥꯝ ꯋꯥꯡꯅ ꯑꯣꯔ ꯌꯥꯝ ꯋꯥꯡꯅ ꯄꯥꯏꯕ꯫ ꯃꯤꯅꯤꯡꯗꯤ ꯊꯋꯥꯏ ꯆꯦꯛꯂꯥꯁꯤꯗꯤ ꯀꯩꯗꯧꯋꯦ, ꯏꯁꯣꯔꯒ ꯌꯥꯝꯅ ꯅꯛꯅꯩ ꯁꯤꯅꯤ ꯃꯥꯅ ꯍꯥꯏꯅꯤꯡꯉꯤꯁꯦ꯫ ꯂꯩꯅ ꯖꯒꯣꯏ ꯁꯥꯔꯝꯃꯤ, ꯄꯥꯏꯔꯝꯃꯤ ꯍꯥꯏꯅꯤꯀꯣ, ꯀꯣꯏ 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 ꯀꯣꯏꯅ ꯄꯥꯏꯕꯗꯣ, ꯀꯣꯏ ꯀꯣꯏꯅ ꯄꯥꯏꯕꯗꯣ, ꯄꯥꯏꯕ ꯀꯣ꯫ ꯑꯩꯈꯣꯏꯒꯤ ꯁꯤꯁꯦ ꯎꯔꯒ ꯑꯩꯈꯣꯏꯒꯤ ꯇꯨ the ꯁ꯭ꯀꯥꯏꯂꯥꯔꯛ ꯍꯥꯏꯕ꯭ꯔꯥ ꯀꯩꯅꯣ, ꯏꯪꯂꯤꯁꯀꯤ ꯁꯩꯔꯦꯡ ꯑꯃ ꯂꯩꯕꯅꯦ, ꯑꯃ ꯑꯩꯈꯣꯏ ꯀ꯭ꯂꯥꯁ 11ꯗꯔ ꯀꯩꯅꯣꯗ, ꯇꯨ the ꯁ꯭ꯀꯥꯏꯂꯥꯔꯛ ꯍꯥꯏꯕ꯭ꯔꯥ ꯀꯩꯅꯣ, ꯁ꯭ꯀꯥꯏꯂꯥꯔꯛꯇꯨꯅ ꯎꯔ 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 ꯎꯪꯉ ꯎꯪꯉꯒ ꯀꯩꯅꯣ ꯃꯊꯛꯇ ꯄꯥꯏ, ꯀꯩꯅꯣꯗ, ꯑꯇꯤꯌꯥꯗ ꯄꯥꯏꯈꯠꯄꯗꯣ ꯑꯩꯈꯣꯏꯅ ꯏꯁꯣꯔꯒꯤ, ꯍꯥꯏꯗꯤ ꯏꯁꯣꯔꯒꯤ ꯗꯨꯠꯅꯦꯅ ꯀꯥꯏꯅ ꯈꯟꯅꯩꯗꯅꯀꯣ, ꯏꯁꯣꯔꯁꯤꯒꯤ ꯃꯥꯒꯤ ꯄꯥꯈꯣꯜꯂꯣꯏꯅꯤ ꯀꯥꯏꯅ ꯈꯟꯅꯩꯗꯅ, ꯑꯩꯈꯣꯏꯒꯤ ꯏꯁꯣꯔꯗꯒꯤ ꯃꯥꯅ ꯑꯦꯗꯚꯥꯏꯁ ꯀꯔꯤ ꯀꯔꯥ ꯂꯧꯔꯨꯕꯅꯤꯅ, ꯑꯗꯨꯒ ꯆꯞ ꯃꯥꯟꯅꯗꯣꯏꯅꯤꯀꯣ꯫ This ꯍꯥꯏꯗꯤ ꯃꯥꯅ ꯏꯔꯤꯕ ꯃꯑꯣꯡꯁꯤꯁꯨ, ꯀꯕꯤ ꯈ꯭ꯋꯥꯏꯔꯥꯛꯄꯝ ꯆꯥꯎꯕꯅ ꯏꯔꯤꯕ ꯃꯑꯣꯡꯁꯤꯁꯨ ꯑꯗꯨꯒꯤ ꯁ꯭ꯇꯥꯏꯜꯅꯤꯀꯣ꯫ ꯍꯥꯏꯗꯤ ꯊꯋꯥꯏ ꯆꯦꯛꯂꯥꯁꯤꯅ ꯏꯁꯣꯔꯒ ꯄꯥꯎ ꯐꯥꯎꯅꯕꯒꯤ ꯃꯑꯣꯡꯅꯤ, ꯏꯁꯣꯔꯒ ꯌꯥꯝ ꯅꯛꯅꯕꯒꯤ ꯃꯑꯣꯡꯅꯤꯀꯣ꯫ ꯄꯟꯊꯧ ꯁꯨꯃꯥꯡ ꯃꯌꯥꯏꯗ, ꯄꯟꯊꯧ ꯁꯨꯃꯥꯡ ꯃꯌꯥꯏꯗ, ꯄꯟꯊꯧ ꯁꯨꯃꯥꯡ ꯃꯌꯥꯏ ꯍꯥꯏꯕꯗꯤ ꯀꯩꯅꯣꯁꯤꯒꯤ ꯀꯣ, ꯍꯥꯏꯗꯤ ꯄꯟꯊꯧ ꯁꯨꯃꯥꯡ ꯃꯌꯥꯏꯗ ꯍꯥꯏꯕꯗꯤ ꯁꯤꯒꯤ ꯀꯕꯤꯁꯤꯒꯤ ꯁꯨꯃꯥꯡꯗꯨꯗꯅꯤꯀꯣ꯫ ꯄꯟꯊꯧ ꯁꯨꯃꯥꯡ ꯃꯌꯥꯏꯗ ꯍꯥꯏꯁꯦ, ꯏꯄꯥꯒꯤ ꯁꯨꯃꯥꯡ ꯃꯌꯥꯏꯗ, ꯏꯄꯥꯅ ꯂꯩꯔꯤꯕ ꯑꯩꯈꯣꯏ ꯏꯃꯨꯡ, ꯑꯩꯈꯣꯏꯒꯤ ꯀꯩꯅꯣꯒꯤ ꯁꯨꯃꯥꯡ ꯃꯌꯥꯏꯗ ꯍꯥꯏꯅꯤꯀꯣ꯫ ꯕ꯭ꯔꯤꯟꯗꯥꯒꯤ ꯈꯨꯕꯝ ꯃꯅꯥꯛꯇ, ꯁꯨꯃꯥꯡꯗ ꯀꯔꯤ ꯂꯩ? ꯑꯩꯈꯣꯏꯒꯤ ꯕ꯭ꯔꯤꯟꯗꯥ ꯗꯦꯕꯤ ꯂꯩ, ꯍꯥꯏꯗꯤ ꯇꯨꯜꯁꯤ ꯕꯣꯡ ꯂꯩ ꯀꯣ, ꯇꯨꯜꯁꯤ ꯕꯣꯡ꯫ ꯈꯨꯕꯝ, ꯇꯨꯜꯁꯤ ꯕꯣꯡꯗꯨꯅꯤꯀꯣ꯫ ꯕ꯭ꯔꯤꯟꯗꯥ ꯈꯨꯕꯝ ꯃꯅꯥꯛꯇ ꯍꯥꯏꯁꯦ, ꯇꯨꯜꯁꯤꯕꯣꯡ ꯃꯅꯥꯛꯇ ꯀꯣꯂꯣꯏ ꯃꯄꯥꯎ ꯇꯥꯔꯝꯃꯤ꯫ ꯍꯥꯏꯗꯤ ꯑꯥꯗ ꯎꯆꯦꯛꯇꯨꯅ ꯃꯇꯣꯟꯗ ꯈꯣꯡꯕꯗꯣ, ꯑꯗꯨꯗꯣ ꯀꯣꯂꯣꯏ ꯃꯄꯥꯎ ꯍꯥꯏꯗꯤ ꯃꯥꯅ ꯈꯣꯡꯕꯗꯣ ꯇꯥꯔꯝꯃꯦꯕ꯫ ꯈꯣꯡꯕ ꯇꯥꯕꯗꯨꯅꯤꯀꯣ ꯁꯤꯁꯦ꯫ ꯈꯣꯡꯕꯗꯣ ꯇꯥꯔꯝꯃꯤ꯫ ꯆꯤꯟꯅꯥꯏꯗꯕꯤ ꯃꯔꯨꯞ ꯑꯣ꯫ ꯆꯤꯟꯅꯥꯏꯗꯕꯤ ꯍꯥꯏꯗꯤ ꯀꯩꯅꯣ? ꯃꯔꯣꯜ ꯈꯪꯗꯕꯗꯣ꯫ ꯃꯔꯣꯜ ꯈꯪꯗꯕ ꯀꯣ꯫ ꯑꯩ ꯃꯥꯏ ꯎꯆꯦꯛ ꯃꯔꯣꯜꯅꯤ ꯀꯅꯥ ꯈꯪꯉꯨꯅꯤ? ꯃꯔꯨꯞ, ꯆꯤꯟꯅꯥꯏꯗꯕ ꯃꯔꯨꯞ ꯑꯣ, ꯃꯔꯨꯞ ꯑꯣ ꯍꯥꯏꯗꯤ ꯃꯥꯅ ꯀꯧꯖꯕꯗꯨꯅꯤꯀꯣ꯫ ꯍꯧꯖꯤꯛꯀꯤ ꯀꯩꯅꯣꯁꯦ, ꯊꯋꯥꯏꯒ ꯍꯛꯆꯥꯡꯒꯁꯦ ꯀꯩ ꯃꯔꯨꯞꯅꯤ ꯀꯥꯏ ꯅꯠꯇ꯭ꯔꯣ? ꯊꯋꯥꯏꯒ ꯍꯛꯆꯥꯡꯒꯁꯦ ꯃꯔꯨꯞ꯫ ꯑꯗꯨ ꯑꯣꯏꯇꯥꯔꯒꯗꯤ ꯉꯁꯥꯏꯒꯤ ꯎꯆꯦꯛꯁꯤꯅ ꯊꯋꯥꯏ ꯑꯣꯏꯔꯅꯤꯀꯣ꯫ ꯑꯗꯨꯗꯨꯒ ꯀꯕꯤ ꯃꯁꯥꯁꯤꯅ ꯍꯛꯆꯥꯡ ꯑꯣꯏꯗꯣꯏꯅꯦꯕꯀꯣ꯫ ꯉꯥꯏꯍꯥꯛꯇꯁꯨ ꯉꯥꯏꯈꯣ ꯀꯣ꯫ ꯊꯋꯥꯏꯅ ꯍꯥꯏꯖꯩꯅꯦꯕ꯫ ꯊꯋꯥꯏꯗ ꯍꯥꯏꯖꯩꯅꯦꯕ ꯍꯛꯆꯥꯡꯁꯤꯅ꯫ ꯉꯥꯏꯍꯥꯛꯇ ꯉꯥꯏꯈꯣ꯫ ꯂꯝꯅꯥꯏꯗꯕ ꯃꯥꯂꯪꯅꯤ ꯍꯥꯏꯕꯀꯣ꯫ ꯂꯝꯅꯥꯏꯗꯕ ꯃꯥꯂꯪꯅꯤ ꯍꯥꯏꯗꯤ ꯂꯝ, ꯂꯣꯏꯕ ꯈꯝꯕ ꯅꯥꯏꯗꯕꯗꯣ, ꯂꯣꯏꯕ ꯈꯝꯕ ꯅꯥꯏꯗꯕ꯫ ꯃꯥꯂꯪ ꯍꯥꯏꯁꯦ, this ꯃꯥꯂꯪꯁꯦꯀꯣ, ꯃꯥꯂꯪꯁꯦ ꯃꯤꯅꯤꯡ ꯑꯅꯤ ꯂꯩꯕ꯫ ꯑꯃꯅ ꯀꯩꯅꯣꯅꯤ, ꯁꯤ ꯃꯥꯂꯪ ꯍꯥꯏꯁꯦ ꯑꯃꯅ ꯅꯨꯡꯁꯤꯠꯅꯤ, ꯑꯃꯅ ꯀꯩꯗꯧꯒꯦ ꯍꯥꯏꯔꯀꯥꯟꯗ ꯑꯣꯄꯟ ꯁ꯭ꯄꯦꯁꯅꯦꯕꯀꯣ꯫ ꯍꯥꯏꯗꯤ ꯑꯩꯈꯣꯏꯒꯤ ꯂꯩꯔꯤꯕ ꯁꯣꯔ ꯖꯒꯠ ꯍꯥꯏꯇꯥꯔꯦꯀꯣ, ꯑꯣꯔ ꯑꯦꯅꯤ ꯑꯩꯈꯣꯏꯒꯤ ꯃꯥꯂꯪꯄꯥꯟ ꯍꯥꯏꯔꯤꯁꯦ, ꯇꯥꯏꯕꯪ ꯃꯥꯂꯪꯄꯥꯟ ꯍꯥꯏꯁꯦ ꯀꯩꯅꯣ? ꯇꯥꯏꯕꯪꯒ ꯂꯩꯅꯕ ꯁ꯭ꯄꯦꯁ, ꯑꯣꯔ ꯇꯥꯏꯕꯪꯒ ꯂꯩꯅꯕ ꯁ꯭ꯄꯦꯁ ꯍꯥꯏꯇꯥꯔꯒꯗꯤ ꯑꯥꯔꯠꯁꯤꯅꯦꯕꯀꯣ꯫ ꯑꯗꯣ ꯂꯝ ꯅꯥꯏꯗꯕ ꯃꯥꯂꯪꯅꯤ ꯍꯥꯏꯇꯥꯔꯒꯗꯤ ꯂꯣꯏꯕ ꯈꯝꯕ ꯅꯥꯏꯗꯕ ꯁꯣꯔ ꯖꯒꯠꯅꯤ, ꯑꯣꯔ ꯂꯣꯏꯕ ꯈꯝꯕ ꯅꯥꯏꯗꯕ ꯃꯐꯝꯅꯦꯕ ꯀꯣ꯫ ꯂꯣꯏꯕ ꯈꯝꯕ ꯅꯥꯏꯗꯕ ꯀꯩꯅꯣꯅꯤ, ꯃꯐꯝꯅꯤ꯫ ꯀꯅꯥꯒꯤ ꯌꯥꯊꯪ ꯏꯟꯗꯨꯅ ꯀꯣ, ꯅꯪꯅ ꯀꯔꯤ, ꯀꯅꯥꯒꯤ ꯌꯥꯊꯪ ꯏꯟꯗꯨꯅ, ꯃꯥꯅ ꯍꯪꯖꯩꯅꯤꯀꯣ, ꯍꯥꯏꯗꯤ ꯀꯕꯤꯁꯤꯅ ꯍꯪꯖꯩꯅꯤ, ꯀꯅꯥꯒꯤ ꯌꯥꯊꯪ ꯏꯟꯗꯨꯅ, ꯅꯪꯗꯣ ꯀꯅꯥꯒꯤ ꯑꯣꯔꯗꯔ ꯏꯟꯗꯨꯅ, ꯀꯅꯥꯒꯤ ꯈꯨꯗꯨꯡ ꯏꯟꯗꯨꯅ, ꯀꯅꯥꯒꯤ ꯂꯤꯗꯔꯁꯤꯞ ꯃꯈꯥꯗ, ꯈꯨꯗꯤꯡ ꯍꯥꯏꯗꯤ ꯀꯃꯥꯟ ꯑꯣꯔ ꯂꯤꯗꯔꯁꯤꯞꯇꯣ ꯑꯗꯨꯗꯨꯅꯤꯀꯣ꯫ ꯌꯥꯊꯪ ꯍꯥꯏꯁꯤꯁꯨ ꯀꯃꯥꯟꯅꯤ꯫ ꯈꯨꯗꯤꯡ ꯍꯥꯏꯁꯦ ꯑꯁꯦꯡꯕꯒꯤꯗꯤ ꯑꯩꯈꯣꯏꯒꯤ ꯐꯨꯠꯁ꯭ꯇꯦꯞꯀꯨꯝꯕꯗꯨꯅꯤꯀꯣ꯫ ꯀꯅꯥꯒꯤ ꯈꯨꯗꯤꯡ ꯏꯟꯗꯨꯅ ꯅꯄꯥꯝ ꯂꯝꯗꯝ ꯌꯧꯒꯅꯤ ꯀꯣ꯫ ꯅꯄꯥꯝ ꯂꯝꯗꯝ ꯍꯥꯏꯗꯤ ꯍꯣꯝ ꯀꯣ, ꯍꯣꯝ ꯌꯧꯒꯅꯤ, ꯅꯄꯥꯝ ꯂꯝꯗꯝ ꯌꯧꯒꯅꯤ ꯀꯣ꯫ ꯅꯪꯗꯣ, ꯅꯪ ꯀꯣꯏꯄꯥꯏ ꯄꯥꯏꯔꯤꯕ ꯎꯆꯦꯛ ꯆꯦꯛꯂꯥꯑꯣ, ꯅꯪꯕꯨ ꯀꯅꯥꯅ, ꯀꯅꯥ ꯀꯣ, ꯀꯅꯥꯒꯤ ꯌꯥꯊꯪ ꯏꯟꯗꯨꯅ, ꯍꯥꯏꯗꯤ ꯀꯅꯥꯒꯤ ꯃꯇꯨꯡ ꯏꯟꯗꯨꯅ, ꯀꯅꯥꯒꯤ ꯄꯥꯎꯇꯥꯛ ꯏꯟꯗꯨꯅ ꯅꯪꯗꯣ ꯅꯌꯨꯝ ꯌꯧꯗꯣꯏꯅꯣ ꯁꯤꯅꯤ꯫ ꯊꯋꯥꯏ ꯆꯦꯂꯥꯒꯤ ꯃꯌꯨꯝꯗꯤ ꯀꯩꯅꯣ? ꯏꯁꯣꯔꯅꯦꯕꯀꯣ꯫ ꯑꯗꯒꯤ ꯀꯅꯥꯒꯤ ꯃꯇꯨꯡ ꯏꯟꯗꯨꯅ ꯅꯄꯥꯝ ꯂꯝꯗꯝ, ꯍꯣꯝ ꯍꯥꯏꯁꯦ ꯁꯤꯗꯩꯁꯤꯗꯤ ꯏꯁ ꯏꯀ꯭ꯋꯦꯜ ꯇꯨ ꯏꯁꯣꯔ ꯀꯣ, ꯏꯁꯣꯔꯒꯤ ꯂꯩꯐꯝꯗꯣ ꯀꯣ, ꯑꯗꯨꯗꯣ ꯑꯣꯏꯗꯣꯏꯅꯦꯕ꯫ ꯊꯋꯥꯏ ꯆꯦꯂꯥꯒꯤ ꯂꯩꯐꯝꯗꯤ ꯏꯁꯣꯔꯅꯦꯕꯀꯣ, ꯏꯁꯣꯔꯒꯤ ꯂꯩꯐꯝꯒ ꯆꯞ ꯃꯥꯟꯅꯩꯗꯅꯀꯣ꯫ ꯑꯩꯅ ꯍꯥꯏꯖꯕ ꯇꯥꯗꯅ ꯅꯥꯏꯇꯣꯝ ꯄꯥꯏꯕ ꯆꯦꯛꯂꯥꯅ ꯀꯣ, ꯑꯩꯅ ꯍꯥꯏꯖꯕ ꯇꯥꯗꯅ, ꯃꯥꯅ ꯍꯪꯉꯤꯕ ꯄꯥꯎꯈꯨꯝꯗꯨꯒꯤ ꯑꯟꯁꯔꯗꯤ ꯈꯨꯝꯉꯝꯗ꯭ꯔꯦꯀꯣ꯫ ꯅꯥꯏꯇꯣꯝ ꯄꯥꯏꯕ ꯆꯦꯛꯂꯥꯅ, ꯍꯧꯖꯤꯛꯀꯤ ꯎꯆꯦꯛ ꯊꯋꯥꯏ ꯆꯦꯛꯂꯥꯗꯣ, ꯑꯗꯨꯗꯨꯅ ꯃꯤꯠꯂꯦꯟ ꯀꯥꯔꯟ ꯍꯥꯏꯗꯧꯅꯤ ꯁꯤꯁꯦ, ꯀꯥꯔꯟ ꯍꯥꯏꯗꯧꯅꯤ꯫ ꯃꯤꯠꯂꯦꯟ ꯀꯥꯔꯟ ꯂꯥꯟꯊꯣꯛꯈꯤ ꯍꯥꯏꯗꯤ ꯃꯤꯠꯅ ꯎꯕ ꯐꯪꯈꯤꯗ꯭ꯔꯦ ꯍꯥꯏꯕꯀꯣ, ꯃꯤꯠꯅ ꯎꯕ ꯐꯪꯈꯤꯗ꯭ꯔꯦ ꯍꯥꯏꯕꯀꯣ꯫ ꯏꯅꯨꯡ ꯁꯣꯔꯥꯅ ꯇꯩꯕꯗ ꯀꯣ, ꯏꯅꯨꯡ ꯁꯣꯔꯥꯅ ꯇꯩꯕꯗ ꯅꯨꯃꯤꯗꯥꯡ ꯀꯣ, ꯅꯨꯃꯤꯗꯥꯡ ꯇꯥꯔꯛꯑꯦꯀꯣ꯫ ꯏꯅꯨꯡ ꯁꯣꯔꯥ ꯇꯩꯔꯛꯂꯦ, ꯅꯨꯃꯤꯠꯅꯤ ꯆꯤꯡꯌꯥ ꯇꯝꯈꯔꯦ ꯀꯣ꯫ ꯀꯔꯤ, ꯑꯩꯈꯣꯏ ꯑꯁꯦ ꯁꯩꯔꯦꯡ ꯑꯃ ꯂꯩꯕꯅꯦ꯫ ꯑꯗꯨ ꯏꯅꯨꯡ ꯁꯣꯔꯥꯅ ꯇꯩꯕꯗ ꯍꯥꯏꯕꯗꯤ ꯑꯃꯝꯕꯅ, ꯑꯃꯝꯕ ꯍꯥꯏꯗꯤ ꯅꯨꯃꯤꯗꯥꯡꯁꯦ ꯌꯧꯔꯛꯄ ꯍꯥꯏꯕꯅꯤꯀꯣ꯫ ꯇꯩꯕ ꯍꯥꯏꯗꯤ ꯌꯧꯔꯛꯄ ꯍꯥꯏꯕꯀꯣ꯫ ꯁꯣꯔꯥ ꯍꯥꯏꯁꯦ ꯑꯩ ꯁꯨꯝ ꯈꯟꯕꯗ ꯏꯅꯨꯡ ꯁꯣꯔꯥ ꯍꯥꯏꯁꯦ ꯁꯣꯝꯗ ꯑꯃꯝꯕꯒꯤ ꯂꯥꯏꯗꯣ ꯃꯥꯜꯂꯦꯀꯣ꯫ ꯏꯃꯨꯡ ꯐꯝꯖꯥꯎ ꯃꯊꯛꯇ, ꯍꯥꯏꯗꯤ ꯏꯃꯨꯡꯅꯦ, ꯏꯃꯨꯡꯕꯨꯗꯤ ꯐꯝꯖꯥꯎ ꯍꯥꯏꯇꯥꯔꯒꯗꯤ ꯕꯦꯗꯇꯨꯅꯤꯀꯣ꯫ ꯃꯊꯛꯇ, ꯕꯦꯗ ꯃꯊꯛꯇ ꯀꯥꯈꯠꯂꯦ꯫ ꯈꯣꯝꯂꯦꯟ ꯌꯥꯇꯥꯒꯦ ꯂꯥꯛꯅꯈꯤ꯫ ꯈꯣꯝꯂꯦꯟ ꯍꯥꯏꯗꯤ ꯀꯩꯅꯣ? ꯑꯩꯈꯣꯏꯒꯤ ꯇꯨꯝꯕꯗꯨꯅꯤꯀꯣ꯫ ꯌꯥꯇꯥꯕ, ꯇꯨꯝꯕ, ꯌꯥꯇꯥꯕ ꯆꯞ ꯃꯥꯟꯅꯩꯀꯣ꯫ ꯈꯣꯝꯂꯦꯟ, ꯃꯪꯂꯥꯟꯒ ꯍꯥꯏꯅꯩꯗꯅꯀꯣ꯫ ꯁꯤ ꯃꯪꯂꯥꯟ ꯑꯣꯏꯗꯣꯏꯅꯦ ꯇꯁꯦꯡꯕꯒꯤꯗꯤ ꯁꯤ꯫ ꯃꯪꯂꯥꯟ꯫ ꯃꯪꯂꯥꯟ ꯍꯥꯏꯗꯤ ꯀꯩꯅꯣ? ꯈꯣꯝꯂꯦꯟ ꯌꯥꯇꯥꯒꯦ ꯂꯥꯛꯅꯈꯤ ꯍꯥꯏꯗꯤ ꯃꯪ ꯃꯪꯒꯦ ꯂꯥꯛꯅꯈꯤ, ꯃꯤꯅꯤꯡ ꯃꯪ ꯇꯨꯝꯒꯦ ꯂꯥꯛꯅꯈꯤ ꯍꯥꯏꯕꯀꯣ꯫ ꯇꯨꯝꯗꯤ ꯇꯨꯝꯗ꯭ꯔꯤꯀꯣ ꯃꯥꯁꯦ꯫ ꯇꯥꯏꯕꯪ ꯃꯥꯂꯪꯁꯨ ꯂꯥꯜꯂꯕ꯫ ꯇꯥꯏꯕꯪ ꯃꯥꯂꯪ ꯍꯥꯏꯗꯤ ꯉꯁꯥꯏꯒꯤ ꯑꯥꯔꯠꯇ ꯂꯩꯕ ꯃꯇꯝꯁꯤꯁꯨ ꯂꯥꯜꯂꯕ ꯍꯥꯏꯕꯒꯤ ꯃꯤꯅꯤꯡꯗꯤ ꯃꯥ ꯑꯥꯔꯠꯇꯁꯨ ꯂꯩꯔꯤꯕꯀꯣ꯫ ꯑꯗꯨꯕꯨ ꯑꯥꯔꯠꯇ ꯃꯄꯨꯡ ꯐꯥꯅꯗꯤ ꯂꯩꯇꯦ꯫ ꯇꯥꯏꯕꯪ ꯃꯥꯂꯪꯁꯨ ꯂꯥꯜꯂꯕ꯫ ꯃꯥꯂꯪ ꯄꯥꯟꯁꯤꯗꯁꯨ ꯂꯩꯇ꯭ꯔꯕ꯫ ꯈꯣꯝꯂꯦꯟ ꯇꯨꯡꯈꯨꯟꯁꯨ ꯍꯨꯟꯗ꯭ꯔꯤꯕ꯫ ꯆꯞ ꯆꯥꯅ ꯇꯨꯝꯕꯁꯨ ꯇꯨꯝꯗ꯭ꯔꯤꯕ꯫ ꯃꯤꯅꯤꯡꯗꯤ ꯎꯏꯊꯔꯛꯄ ꯃꯇꯝꯗꯅꯤꯀꯣ꯫ ꯎꯏꯊꯔꯛꯄ ꯃꯇꯝꯗꯅꯤ꯫ This means ꯎꯏꯊꯔꯛꯄꯗꯣ꯫ ꯎꯏꯊꯔꯛꯄ, ꯎꯏꯔꯤ ꯎꯏꯔꯤ ꯇꯧꯔꯛꯄ ꯃꯇꯝꯗ ꯎꯏꯊꯔꯛꯄ ꯃꯇꯝꯗꯅꯤꯀꯣ꯫ ꯍꯥꯏꯕ ꯄꯨꯔꯥ ꯒ꯭ꯌꯥꯟ ꯇꯥꯕ꯭ꯔꯥ ꯍꯥꯏꯁꯨ ꯇꯥꯕ ꯅꯠꯇꯕꯀꯣ꯫ ꯑꯗꯨꯒ ꯇꯨꯝꯕ꯭ꯔꯥ ꯍꯥꯏꯁꯨ ꯐꯖꯅ ꯇꯨꯝꯈꯤꯕ ꯍꯥꯏꯁꯨ ꯅꯠꯇꯕ, ꯑꯗꯨꯒꯨꯝꯕ ꯃꯇꯝꯗꯨꯗꯀꯣ꯫ ꯑꯗꯨꯉꯩꯒꯤ ꯀꯥꯜꯁꯤꯗ, ꯀꯥꯜꯁꯤꯗ ꯃꯇꯝꯗꯨꯗꯀꯣ, ꯃꯇꯝꯗꯨꯗ ꯊꯥꯕꯜ ꯏꯄꯣꯝ ꯍꯧꯔꯕ, ꯊꯥꯕꯜ ꯃꯉꯥꯜ ꯁꯟꯗꯣꯛꯏꯕꯀꯣ꯫ ꯁꯪꯕꯥꯅꯕ ꯃꯥꯂꯪꯗ, ꯁꯪꯕꯥꯅꯕ ꯃꯥꯂꯪ ꯍꯥꯏꯗꯤ ꯁꯪꯕꯥꯅꯕ bluish sky, bluish, sorry, bluish sky ꯀꯣ꯫ ꯂꯥꯏꯒꯤ ꯖꯒꯣꯏ ꯁꯥꯕꯤꯅ, ꯂꯥꯏꯒꯤ ꯖꯒꯣꯏ ꯁꯥꯕꯤ ꯃꯤꯅꯤꯡ ꯅꯦꯆꯔ ꯀꯣ꯫ ꯂꯥꯏ, ꯑꯣꯔ ꯑꯩꯈꯣꯏꯒꯤꯗ ꯍꯥꯏꯔꯒꯅ ꯏꯁꯣꯔ, ꯂꯥꯏꯒꯤ ꯖꯒꯣꯏ ꯁꯥꯕꯤ, ꯏꯁꯣꯔꯒꯤ ꯃꯅꯥꯛꯇ ꯂꯩꯕ ꯂꯥꯏꯒꯤ ꯖꯒꯣꯏ ꯁꯥꯕꯤꯗꯨꯅꯦꯕ꯫ ꯕꯠ ꯁꯤꯗ ꯃꯤꯅꯤꯡ ꯇꯧꯔꯤꯁꯦ ꯅꯦꯆꯔꯁꯤꯅꯦꯕꯀꯣ꯫ ꯂꯥꯏꯒꯤ ꯖꯒꯣꯏ ꯁꯥꯕꯤꯅ ꯆꯦꯛꯂꯥꯕꯨ ꯇꯔꯥꯝ ꯇꯔꯥꯝ ꯇꯧꯗꯨꯅ, ꯆꯦꯛꯂꯥꯗꯣ ꯂꯧꯁꯤꯟꯈ꯭ꯔꯦꯕꯀꯣ꯫ ꯇꯔꯥꯝ ꯇꯔꯥꯝꯅ ꯇꯧꯗꯨꯅ, ꯍꯥꯏꯗꯤ ꯇꯔꯥꯝꯅ ꯇꯧꯗꯨꯅ ꯃꯤꯅꯤꯡ, ꯍꯥꯏꯗꯤ ꯋꯤꯠ, ꯀꯩ ꯍꯥꯏꯅꯤ, ꯋꯤꯠ ꯂꯞ ꯍꯥꯏꯇꯥꯔꯦꯀꯣ꯫ ꯋꯤꯠ ꯂꯞ ꯀꯣ꯫ ꯑꯁ, ꯃꯥꯗꯣ ꯇꯔꯥꯝ ꯇꯔꯥꯝꯅ ꯀꯧꯁꯜꯂꯤꯒ ꯍꯥꯏꯔꯤꯁꯦ, ꯅꯨꯡꯁꯤꯅ ꯀꯧꯁꯟꯕꯗꯣ꯫ ꯅꯨꯡꯁꯤ ꯈꯨꯠꯍꯠ, ꯈꯨꯠꯍꯠ ꯍꯥꯏꯗꯤ ꯑꯩꯈꯣꯏꯒꯤ ꯈꯨꯠ ꯈꯠꯂꯒ ꯀꯧꯕꯗꯣ, ꯈꯨꯠ ꯈꯠꯂꯒ ꯍꯥꯏꯗꯤ ꯗꯥꯏꯔꯦꯛ ꯈꯠꯂꯒ ꯀꯧꯕ ꯀꯣ꯫ ꯈꯨꯠ ꯈꯠꯂꯒ ꯀꯧꯕꯗꯨꯅꯦ, ꯅꯨꯡꯁꯤ ꯈꯨꯠꯍꯠ ꯀꯧꯗꯨꯅ ꯍꯥꯏꯁꯦ꯫ ꯈꯨꯠ ꯈꯠꯂꯒ "ꯂꯥꯎ, ꯂꯥꯎ, ꯂꯥꯎ" ꯀꯥꯏꯅ ꯀꯧꯕꯗꯣ꯫ ꯌꯥꯝ ꯅꯨꯡꯁꯤꯅ ꯀꯣ, ꯅꯦꯆꯔ ꯃꯥꯅ ꯎꯆꯦꯛꯇꯨꯕꯨ ꯀꯧꯁꯟꯈ꯭ꯔꯦꯕ꯫ ꯆꯦꯛꯂꯥ ꯀꯥꯏꯗꯣꯡꯐꯝ ꯄꯤꯅꯈꯤ꯫ ꯆꯦꯛꯂꯥ ꯀꯥꯏꯗꯣꯡꯐꯝ ꯍꯥꯏꯗꯤ ꯉꯁꯥꯏꯒꯤ ꯍꯣꯝꯗꯨꯀꯣ꯫ ꯄꯤꯅꯈꯤ ꯍꯥꯏꯗꯤ ꯆꯦꯛꯂꯥꯗꯨꯗ ꯀꯔꯤ, ꯃꯥꯒꯤ ꯃꯌꯨꯝꯗꯣ ꯄꯤꯕꯤꯈꯤꯕꯀꯣ꯫ ꯅꯥꯏꯇꯣꯝ ꯇꯥꯕ ꯆꯦꯛꯂꯥꯅ, ꯅꯥꯏꯇꯣꯝ ꯇꯥꯕ ꯆꯦꯛꯂꯥ ꯀꯣ, ꯐꯩꯔꯥ ꯊꯛꯇ ꯇꯣꯡꯗꯨꯅ ꯀꯣꯂꯣꯏ ꯃꯄꯥꯎ ꯇꯥꯛꯂꯛꯏ ꯀꯣ꯫ ꯑꯗꯨꯗꯒꯤꯅꯤ ꯅꯥꯏꯇꯣꯝ ꯇꯥꯕ ꯆꯦꯛꯂꯥꯗꯨꯅ ꯀꯩꯗꯧꯔꯛꯑꯦ ꯍꯥꯏꯔꯀꯥꯟꯗ, ꯉꯁꯥꯏꯒꯤ ꯃꯥꯒꯤ ꯍꯣꯝꯗ ꯌꯧꯔꯀꯥꯟꯗ ꯀꯩꯅꯣꯁꯤꯅ ꯐꯩꯔꯥ ꯊꯛꯇ ꯇꯣꯡꯗꯨꯅ ꯃꯥꯒꯤ ꯉꯁꯥꯏꯒꯤ ꯍꯣꯝꯗꯨꯗ ꯂꯩꯔꯤꯕ ꯃꯥꯒꯤ ꯐꯩꯔꯥꯗꯨꯗ ꯇꯣꯡꯉꯒ ꯃꯥꯅ ꯑꯃꯨꯛ ꯀꯣꯂꯣꯏ ꯃꯄꯥꯎ ꯇꯥꯛꯂꯛꯏ꯫ ꯉꯁꯥꯏꯒꯤ ꯍꯪꯖꯕ ꯃꯌꯥꯝ ꯉꯁꯥꯏ ꯍꯪꯉꯤꯗꯅ, ꯉꯁꯥꯏ ꯈꯣꯡꯉꯛꯏꯗꯅꯀꯣ, ꯈꯣꯡꯕꯗꯣ, ꯑꯗꯨꯗꯨꯒꯤ ꯈꯣꯡꯕꯗꯣ, ꯑꯗꯨꯗꯨꯒꯤ ꯃꯄꯥꯎꯗꯣ, ꯑꯁꯦꯡꯕ ꯑꯣꯏꯅ ꯈꯣꯡꯕꯒꯤ ꯑꯥꯔꯊꯗꯣ ꯑꯗꯨꯗꯣ ꯇꯥꯛꯂꯛꯑꯦ ꯍꯥꯏꯅꯤꯀꯣ꯫ ꯁꯤꯗ ꯀꯃꯥꯏꯅ ꯇꯥꯛꯂꯛꯀꯦ ꯌꯦꯡꯁꯤꯀꯣ꯫ ꯇꯥꯛꯂꯛꯑꯦ, ꯁꯤ ꯇꯥꯛꯇ꯭ꯔꯤꯀꯣ꯫ ꯉꯁꯥꯏꯗꯧꯅ ꯃꯐꯖꯩ, ꯉꯁꯥꯏꯗꯧꯅ ꯅꯤꯡꯊꯤꯖꯩ, ꯉꯁꯥꯏꯗꯧꯅ ꯃꯐꯖꯩ, ꯃꯤꯅꯤꯡꯗꯤ ꯎꯆꯦꯛꯇꯨꯒꯤ ꯐꯖꯕꯗꯨꯅꯤꯀꯣ꯫ ꯎꯆꯦꯛꯇꯣ, ꯎꯆꯦꯛꯇꯣ ꯉꯁꯥꯏꯒꯤꯗꯨ ꯎꯆꯦꯛ, ꯉꯁꯥꯏꯒꯤ ꯎꯆꯦꯛꯇꯨꯅꯤ ꯍꯥꯏꯅꯤ ꯃꯥ ꯍꯥꯏꯁꯦꯀꯣ꯫ ꯎꯆꯦꯛꯇꯨ ꯉꯁꯥꯏꯗꯧꯅ, ꯉꯁꯥꯏ ꯎꯕꯗꯧꯅ ꯐꯖꯩ꯫ ꯉꯁꯥꯏ ꯎꯕꯗꯧꯅ ꯐꯖꯩ ꯀꯣ ꯍꯥꯏꯕꯅꯦꯕ꯫ ꯃꯤꯅꯤꯡꯗꯤ ꯉꯁꯥꯏꯒꯤ ꯎꯆꯦꯛꯇꯨꯅꯤ ꯍꯥꯏꯅꯤꯡꯉꯤꯅꯤꯀꯣ꯫ ꯄꯪꯅ, ꯁꯤꯗꯩ ꯍꯧꯔꯛꯑꯦꯀꯣ ꯃꯥꯅ ꯍꯥꯏꯕꯁꯦ꯫ ꯄꯪꯅ ꯄꯥꯜꯂꯤ ꯇꯥꯏꯕꯪꯉꯣ ꯅꯣꯏꯁꯦ, ꯑꯁ, ꯇꯥꯏꯕꯪ ꯃꯤꯑꯣꯏꯕꯁꯤꯡ ꯅꯣꯏꯁꯦ ꯄꯪꯉꯤꯗ, ꯄꯪꯃꯜꯂꯤꯗ ꯁꯤꯅꯤꯀꯣ꯫ ꯇꯥꯏꯕꯪꯉꯣ ꯃꯤꯅꯤꯡ ꯍ꯭ꯌꯨꯃꯦꯟ ꯕꯤꯡꯁ ꯀꯣ, ꯍ꯭ꯌꯨꯃꯦꯟ꯫ ꯄꯪꯅ ꯄꯥꯜꯂꯤ ꯇꯥꯏꯕꯪꯉꯣ, ꯄꯪꯅ ꯍꯤꯡꯉꯤ ꯇꯥꯏꯕꯪꯉꯣ, ꯄꯪꯅ ꯍꯤꯡꯉꯤ ꯃꯤꯑꯣꯏꯕ, ꯃꯄꯨꯒꯤ ꯂꯥꯏꯕꯛ ꯅꯨꯡꯁꯤꯗ ꯀꯣ, ꯍꯤꯔꯝ ꯊꯧꯗꯣꯛ ꯈꯨꯗꯤꯡꯗ꯫ ꯃꯄꯨꯒꯤ ꯂꯥꯏꯕꯛ ꯅꯨꯡꯁꯤꯗ ꯃꯤꯅꯤꯡ ꯃꯄꯨꯒꯤ, ꯀꯩ ꯍꯥꯏꯅꯤ, ꯂꯩꯕꯥꯛ ꯍꯥꯏꯗꯣꯏꯅꯤ, ꯁꯣꯔꯤ, ꯂꯥꯏꯕꯛ ꯅꯠꯇꯦ, ꯂꯩꯕꯥꯛ ꯀꯣ, ꯃꯄꯨꯒꯤ ꯂꯩꯕꯥꯛ ꯅꯨꯡꯁꯤꯗ ꯍꯥꯏꯗꯤ ꯃꯄꯨꯅ ꯁꯦꯝꯕꯤ ꯁꯥꯕꯤꯔꯛꯏꯕ ꯑꯦꯕ꯭ꯔꯤ ꯁꯧꯔ ꯖꯒꯠ ꯀꯣ, ꯁꯧꯔ ꯖꯒꯠ ꯍꯥꯏꯇꯥꯔꯦ, ꯖꯒꯠ ꯄꯨꯝꯕ ꯍꯥꯏꯇꯥꯔꯦꯀꯣ, ꯁꯧꯔ ꯖꯒꯠ, ꯁꯧꯔ ꯖꯒꯠ ꯑꯣꯔ ꯑꯥꯔꯠ ꯂꯣꯏ ꯁꯨꯔꯦ꯫ ꯑꯥꯔꯠ ꯀꯔꯤ ꯀꯔꯥ ꯃꯄꯨꯅ ꯁꯦꯝꯗꯕ ꯃꯐꯝ ꯑꯃꯐꯥꯎ ꯂꯩꯇꯦ, ꯏꯁꯣꯔꯅ ꯁꯦꯝꯗꯕ ꯃꯐꯝ ꯑꯃꯐꯥꯎ ꯂꯩꯇꯦ ꯍꯥꯏꯅꯤꯡꯉꯤꯅꯤꯀꯣ꯫ ꯁꯧꯔ ꯖꯒꯠ ꯍꯤꯔꯝ ꯊꯧꯗꯣꯛ ꯈꯨꯗꯤꯡꯗ, ꯍꯤꯔꯝ ꯊꯧꯗꯣꯛ ꯈꯨꯗꯤꯡꯗ, ꯑꯦꯅꯤ ꯏꯚꯦꯟꯠ ꯀꯣ, ꯍꯥꯏꯗꯤ ꯍꯧꯖꯤꯛꯀꯤ ꯃꯐꯝꯗꯨꯗ ꯁꯧꯔ ꯖꯒꯠꯇ ꯊꯣꯛꯏꯕ, ꯌꯨꯅꯤꯚꯔꯁꯇ ꯊꯣꯛꯏꯕ, ꯌꯨꯅꯤꯚꯔꯁ ꯍꯥꯏꯇꯥꯔꯦꯀꯣ, ꯌꯨꯅꯤꯚꯔꯁꯁꯦ ꯀꯅꯥꯅ ꯁꯥꯏ? ꯀꯩꯅꯣꯅ, ꯏꯁꯣꯔꯅ꯫ ꯏꯚꯦꯟꯠ, ꯑꯦꯅꯤ ꯏꯚꯦꯟꯠ ꯈꯨꯗꯤꯡꯃꯛ ꯍꯥꯏꯇꯥꯔꯦꯀꯣ, ꯁꯧꯔ ꯖꯒꯠꯇ ꯊꯣꯛꯏꯕ ꯑꯦꯅꯤ ꯏꯚꯦꯟꯠ ꯈꯨꯗꯤꯡꯃꯛ ꯀꯅꯥꯅ ꯂꯦꯡꯖꯤꯟꯕꯤꯕꯒꯦ, ꯀꯅꯥꯅ ꯊꯣꯛꯍꯟꯕꯒꯦ ꯍꯥꯏꯕꯀꯣ꯫ ꯀꯅꯥꯅ ꯊꯣꯛꯍꯟꯕꯒꯦ? ꯏꯁꯣꯔꯅ ꯊꯣꯛꯍꯟꯕꯅꯤ ꯁꯤꯅꯤ꯫ ꯃꯥꯅ ꯍꯥꯏꯅꯤꯡꯉꯤꯁꯦ ꯀꯅꯥꯅ ꯊꯣꯛꯍꯟꯕꯒꯦ ꯍꯥꯏꯕ꯫ ꯊꯣꯛꯍꯟꯕꯒꯦ꯫ ꯃꯤꯅꯤꯡꯗꯤ ꯃꯥꯅ ꯀꯣꯏꯁꯟ ꯍꯪꯉꯤꯁꯦ ꯀꯩꯅꯣ? ꯅꯣꯏ ꯅꯤꯡꯁꯤꯡꯉꯨ ꯍꯥꯏꯕꯅꯤ꯫ ꯁꯦ ꯅꯤꯡꯁꯤꯡꯉꯨ ꯍꯥꯏꯅꯦ ꯀꯣꯏꯁꯟ ꯍꯪꯉꯛꯏꯁꯦ꯫ ꯑꯦ, ꯅꯪ ꯑꯁ ꯀꯅꯥ ꯊꯣꯛꯍꯟꯒꯦ, ꯀꯅꯥ ꯊꯣꯛꯍꯟꯒꯦꯅꯦ? ꯌꯦꯡꯉꯣ, ꯅꯤꯡꯁꯤꯡꯉꯨꯅꯦ ꯀ ꯍꯥꯏꯕꯗꯨꯅꯦ, ꯅꯤꯡꯁꯤꯡꯉꯨ ꯍꯥꯏꯕꯅꯦꯕ꯫ ꯑꯩꯈꯣꯏꯁꯦ ꯃꯤꯑꯣꯏꯕꯁꯦ ꯄꯣꯛꯂꯛꯄ ꯃꯇꯝꯗꯗꯤ ꯑꯩꯈꯣꯏꯁꯦ ꯈꯪꯉꯤꯅꯦꯕ꯫ ꯑꯩꯈꯣꯏꯁꯦ ꯏꯁꯣꯔꯅ ꯄꯣꯛꯍꯟꯕꯤꯔꯛꯄꯅꯦ꯫ ꯑꯩꯈꯣꯏꯁꯦ ꯏꯁꯣꯔꯅ ꯑꯩꯈꯣꯏꯒꯤꯗꯃꯛꯇ ꯀꯩꯅꯣ ꯄ꯭ꯔꯤꯊꯤꯕꯤꯁꯤꯗ ꯊꯥꯔꯛꯏꯅꯤ ꯏꯁꯣꯔꯅ꯫ ꯏꯁꯣꯔꯒꯤ ꯃꯥꯒꯤ ꯄꯥꯎꯇꯥꯛ ꯑꯃ ꯄꯤꯔꯒꯀꯣ, ꯍꯥꯏꯗꯤ ꯏꯁꯣꯔꯅ ꯑꯩꯈꯣꯏꯁꯦ ꯄ꯭ꯔꯤꯊꯤꯕꯤꯗ ꯊꯥꯔꯛꯏꯁꯦ ꯃꯥꯏ ꯃꯥꯒꯤ ꯁꯤꯟꯐꯝ ꯑꯃꯃꯝ ꯃꯥꯏ ꯄꯥꯛꯅ ꯇꯧ, ꯑꯗꯨꯗꯣ ꯇꯧ, ꯑꯗꯨꯗꯣ ꯇꯧ ꯍꯥꯏꯔꯒ ꯊꯥꯔꯛꯏꯅꯦꯕ ꯑꯩꯈꯣꯏꯁꯦꯀꯣ꯫ ꯑꯗꯨꯗꯣ ꯀꯥꯎꯈ꯭ꯔꯦꯕ ꯑꯩꯈꯣꯏ ꯍꯧꯖꯤꯛ꯫ ꯄ꯭ꯔꯤꯊꯤꯕꯤꯗ ꯂꯥꯛꯄ ꯃꯇꯝꯗꯗꯤ ꯀꯥꯎꯈ꯭ꯔꯦꯀꯣ꯫ ꯀꯥꯎꯔꯒ ꯅꯨꯡꯉꯥꯏ ꯅꯨꯡꯉꯥꯏꯅ ꯂꯩꯊꯣꯛꯑꯦ ꯀꯣ꯫ ꯂꯥꯏꯛ this ꯀꯕꯤ, ꯀꯕꯤ ꯆꯥꯎꯕꯒꯨꯝꯅ ꯅꯨꯡꯉꯥꯏ ꯅꯨꯡꯉꯥꯏꯅ ꯂꯩꯊꯣꯛꯏ ꯀꯣ꯫ ꯑꯗꯨꯕꯨ ꯊꯋꯥꯏ ꯆꯦꯡꯂꯥꯁꯤꯅ ꯀꯔꯤꯒꯨꯝꯕ ꯑꯩꯈꯣꯏꯒꯤ ꯇꯥꯏꯕꯪꯄꯥꯟ, ꯇꯥꯏꯕꯪꯒꯤ ꯍꯛꯆꯥꯡꯁꯦ ꯊꯥꯗꯣꯛꯑꯝꯃꯒ ꯆꯠꯈꯤꯕ ꯃꯇꯝꯗꯗꯤ ꯀꯣ, ꯍꯥꯏꯗꯤ ꯁꯣꯔ ꯖꯒꯠ ꯌꯧꯕ ꯃꯇꯝꯗꯗꯤ ꯉꯁꯥꯏꯒꯤ ꯆꯦꯛꯂꯥꯅ ꯉꯁꯥꯏꯒꯤ ꯀꯩꯅꯣꯗꯣ ꯈꯪꯕꯒꯤ ꯑꯗꯨꯃꯥꯏꯅ, ꯍꯥꯏꯗꯤ ꯄ꯭ꯔꯤꯊꯤꯕꯤꯁꯤꯗ ꯑꯣꯔ ꯑꯦꯅꯤ ꯌꯨꯅꯤꯚꯔꯁꯁꯤꯗ ꯑꯩꯈꯣꯏ ꯃꯤꯑꯣꯏꯕ ꯊꯥꯔꯛꯂꯤꯁꯦ ꯁꯤ ꯇꯧꯅꯕꯅꯤ, ꯊꯕꯛ ꯁꯤꯟꯐꯥ ꯄꯥꯡꯊꯣꯛꯅꯕꯅꯤ, ꯏꯁꯣꯔꯒꯤ ꯃꯄꯥ, ꯏꯁꯣꯔꯒꯤ ꯁꯤꯟꯐꯥ ꯄꯥꯡꯊꯣꯛꯅꯕꯅꯤ ꯈꯪꯕꯒꯤ ꯀꯣ, ꯑꯗꯨꯃꯥꯏꯅ ꯁꯤꯒꯤ ꯀꯕꯤ ꯆꯥꯎꯕꯅ ꯍꯥꯏꯔꯤꯁꯦ, ꯀꯕꯤ ꯆꯥꯎꯕꯅ ꯃꯥꯅ ꯄꯨꯟꯁꯤꯁꯤꯅ ꯂꯣꯏꯔꯝꯗꯥꯏꯗꯗꯤ, ꯂꯣꯏꯔꯝꯗꯥꯏ ꯃꯇꯥꯡꯗꯗꯤ ꯀꯩꯗꯧꯋꯦ? ꯑꯩꯈꯣꯏꯁꯨ ꯈꯪꯉꯤꯗꯅꯀꯣ, ꯁꯤꯔꯝꯗꯥꯏ ꯃꯇꯥꯡꯗꯗꯤ ꯑꯩꯈꯣꯏꯁꯨ, ꯑꯩꯈꯣꯏꯁꯦ ꯁꯤꯗꯣꯔꯕꯅꯤ, ꯑꯩꯈꯣꯏꯁꯦ ꯇꯥꯏꯕꯪ ꯃꯤꯁꯦ ꯏꯁꯣꯔꯅ ꯊꯥꯔꯛꯄꯅꯤ ꯀꯥꯏ ꯍꯥꯏꯕꯗꯣ ꯈꯪꯉꯤꯗꯅ, ꯑꯗꯨꯒꯨꯝꯕꯗꯣ ꯔꯤꯄ꯭ꯔꯖꯦꯟ ꯇꯧꯔꯤꯅꯦ ꯃꯥ ꯍꯥꯏꯁꯦꯀꯣ꯫ ꯃꯥꯅ ꯍꯥꯏꯔꯛꯑꯦ, ꯊꯋꯥꯏꯁꯤꯅ ꯑꯃꯨꯛ ꯍꯥꯏ, ꯑꯗꯨꯅꯤꯀꯣ, ꯀꯅꯥꯅ ꯂꯝꯖꯤꯡꯕꯤꯕꯒꯦ? ꯏꯁꯣꯔꯅ ꯂꯝꯖꯤꯡꯕꯤꯕ ꯅꯠꯇ꯭ꯔꯣ ꯅꯣꯏꯕꯣ? ꯅꯣꯏ ꯂꯩꯇ꯭ꯔꯀꯥꯟꯗ, ꯏꯁꯣꯔꯅ ꯂꯩꯇ꯭ꯔꯀꯥꯟꯗ ꯊꯋꯥꯏꯗꯨꯅ ꯍꯛꯆꯥꯡꯗꯣ ꯄꯨꯊꯣꯛꯑꯀꯥꯟꯗ, ꯊꯋꯥꯏꯗꯨꯅ ꯏꯁꯣꯔꯒꯤ ꯈꯨꯌꯥ ꯇꯝꯈ꯭ꯔꯕ ꯃꯇꯝꯗ ꯈꯛꯇꯪ ꯈꯪꯉꯦꯕ, ꯑꯣ, ꯑꯩꯗꯣ ꯉꯁꯥꯏ ꯅꯍꯥꯟꯈꯩ ꯍꯤꯡꯉꯝꯃꯤꯗꯣ ꯏꯁꯣꯔꯅ ꯑꯩꯁꯦ ꯇꯥꯏꯕꯪ ꯃꯤ ꯑꯣꯏꯅ ꯄꯣꯛꯍꯜꯂꯒ ꯇꯥꯏꯕꯪ ꯁꯤꯟꯊꯥ ꯄꯥꯡꯊꯣꯛꯅꯕ, ꯇꯥꯏꯕꯪꯒꯤ ꯊꯕꯛ ꯃꯌꯥꯝꯁꯦ ꯇꯧꯅꯕꯒꯤꯗꯃꯛꯇ ꯊꯥꯔꯛꯄꯅꯤꯀꯣ ꯍꯥꯏꯕꯁꯦ ꯑꯩꯈꯣꯏꯅ ꯀꯥꯎꯊꯣꯛꯑꯦ꯫ ꯀꯥꯎꯊꯣꯛꯇꯅ ꯀꯕꯤ ꯃꯁꯥꯃꯛꯁꯤꯁꯨ ꯎꯆꯦꯛ ꯄꯥꯏꯔꯛꯄꯗꯨꯗ ꯍꯪꯖꯔꯤꯅꯦꯕ꯫ ꯑꯗꯨ ꯎꯆꯦꯛꯇꯨꯅ ꯍꯥꯏꯔꯛꯄꯗꯨꯗꯤ ꯇꯥꯗ꯭ꯔꯦ, ꯈꯪꯗ꯭ꯔꯦ꯫ ꯃꯤꯅꯤꯡꯗꯤ ꯀꯩꯅꯣ ꯍꯥꯏꯔꯀꯥꯟꯗ, ꯍꯤꯡꯉꯤꯉꯩ ꯃꯇꯝꯗꯗꯤ ꯑꯩꯈꯣꯏꯁꯦ ꯈꯪꯗꯦꯕ꯫ ꯑꯩꯈꯣꯏꯁꯦ ꯏꯁꯣꯔꯅ ꯊꯥꯔꯛꯄꯅꯤ, ꯁꯤꯗꯣꯏꯅꯤ, ꯇꯥꯏꯕꯪꯁꯦ ꯊꯥꯗꯣꯛꯑꯒ ꯅꯣꯡꯃꯗꯤ ꯁꯣꯏꯗꯅ ꯆꯠꯇꯣꯔꯤꯕꯅꯤ ꯍꯥꯏꯕꯁꯦ ꯁꯨꯡꯈꯪ ꯈꯪꯗꯦꯕ ꯀꯣ꯫ ꯅꯨꯡꯉꯥꯏꯊꯣꯛꯑꯒ ꯅꯨꯡꯉꯥꯏꯕ ꯄꯨꯟꯁꯤ ꯃꯍꯤꯡ ꯑꯃꯗ ꯑꯗꯨꯝ ꯂꯩꯌꯦꯕ꯫ ꯕꯠ ꯄꯨꯟꯁꯤꯁꯤꯅ ꯂꯣꯏꯔꯛꯑꯝꯗꯥꯏ, ꯁꯤꯔꯝꯗꯥꯏ ꯃꯤꯀꯨꯞ ꯀꯣ, ꯁꯟꯙꯥ ꯋꯥꯏꯔꯝꯒꯤ ꯃꯇꯝ ꯌꯧꯔꯛꯄ ꯃꯇꯝ ꯁ꯭ꯋꯥꯏꯁꯤꯗꯗꯤ ꯑꯩꯈꯣꯏꯅ ꯏꯁꯣꯔꯒꯤ ꯃꯤꯡꯈꯩ ꯁꯣꯟꯖꯗꯅ, ꯍꯥꯟꯅ ꯇꯧꯖꯔꯨꯕ ꯂꯥꯟꯖꯔꯨꯕ ꯏꯔꯥꯟ ꯉꯥꯛꯄꯤꯌꯨ ꯈꯣꯠꯄꯤꯌꯨꯅ ꯍꯥꯏꯗꯅ ꯈꯣꯠꯇꯅ ꯇꯧꯋꯦꯕ꯫ ꯑꯗꯨꯒ ꯁꯤꯔꯕ ꯃꯇꯨꯡꯗ ꯊꯋꯥꯏꯁꯤꯅ ꯍꯛꯆꯥꯡꯁꯦ ꯍꯨꯟꯇꯣꯛꯑꯝꯃꯅꯤ꯫ ꯍꯛꯆꯥꯡꯁꯤꯗꯤ, ꯍꯛꯆꯥꯡ ꯄꯣꯂꯥꯡꯁꯤꯗꯤ ꯖꯁ ꯄ꯭ꯔꯤꯊꯤꯕꯤ ꯏꯃꯥꯗ ꯇꯤꯜꯍꯧꯔꯅꯤ꯫ ꯑꯗꯨꯗꯨꯒ ꯊꯋꯥꯏꯁꯤꯗꯤ ꯏꯁꯣꯔꯒꯤ ꯃꯐꯝꯗ ꯉꯁꯥꯏꯒꯤ ꯀꯩꯅꯣ, ꯑꯩꯈꯣꯏꯒꯤ ꯂꯥꯏꯔꯦꯝꯕꯤꯗꯨꯅ ꯀꯧꯁꯜꯂꯒ, ꯈꯨꯠ ꯀꯠꯂꯒ ꯀꯧꯁꯜꯂꯒ, ꯅꯤꯡꯊꯤꯅ ꯏꯁꯣꯔꯒꯤ ꯃꯅꯥꯛꯇ ꯄꯣꯊꯥꯍꯜꯂꯒ ꯊꯝꯕꯗꯣ, ꯑꯗꯨꯃꯥꯏꯅ ꯄꯣꯊꯥꯍꯟꯈꯤꯗꯣꯏꯅꯦꯕꯀꯣ꯫ ꯑꯗꯣ ꯊꯋꯥꯏꯁꯤꯅ ꯑꯃꯨꯛ ꯍꯥꯏꯔꯛꯑꯦꯀꯣ, "ꯍꯌꯦꯡꯁꯨ ꯁꯣꯏꯗꯅ ꯃꯔꯥꯒꯤ ꯀꯣ, ꯉꯁꯤꯗꯧꯅ ꯄꯥꯏꯔꯛꯀꯦ, ꯃꯄꯨꯒꯤ ꯃꯒꯨꯟ ꯇꯝꯂꯒꯦ"꯫ ꯃꯤꯅꯤꯡꯗꯤ ꯍꯌꯦꯡꯁꯨ ꯂꯥꯛꯀꯦ ꯍꯥꯏ, ꯍꯌꯦꯡꯁꯨ ꯊꯋꯥꯏ ꯃꯤꯔꯦꯟꯁꯦ ꯃꯤꯑꯣꯏꯕꯗ, "ꯃꯤꯑꯣꯏꯕ ꯍꯥꯏꯕꯁꯦ ꯅꯣꯏ ꯄꯪꯅ ꯄꯥꯟꯒꯅꯨ, ꯏꯁꯣꯔꯒꯤ ꯃꯤꯡꯈꯩ ꯁꯣꯜꯂꯨ, ꯏꯁꯣꯔ, ꯍꯥꯏꯗꯤ ꯍꯤꯡꯂꯤꯉꯩ ꯃꯇꯝꯗ ꯏꯁꯣꯔꯒꯤ ꯃꯤꯡꯈꯩ ꯁꯣꯟꯗꯨꯅ ꯀꯣ, ꯏꯁꯣꯔꯅ ꯄꯣꯛꯄꯤꯔꯛꯄ ꯑꯩꯈꯣꯏꯕꯨ, ꯄꯣꯛꯄꯤꯔꯛꯄ ꯑꯩꯈꯣꯏꯒꯤꯗꯃꯛ, ꯍꯥꯏꯗꯤ ꯏꯁꯣꯔꯅ ꯑꯩꯈꯣꯏꯁꯦ ꯄꯣꯛꯄꯤꯔꯛꯏꯅꯤꯗꯅ, ꯄꯣꯛꯄꯤꯔꯛꯄ ꯏꯁꯣꯔꯕꯨ ꯑꯩꯈꯣꯏꯒꯤ ꯃꯤꯡꯈꯩ ꯁꯣꯟꯗꯨꯅ ꯃꯥꯕꯨ ꯊꯥꯒꯠꯇꯅ, ꯑꯗꯒꯤ ꯀꯩꯅꯣ ꯇꯧꯗꯅ, ꯂꯥꯏ ꯈꯨꯔꯨꯝꯗꯅ ꯂꯩꯌꯨ" ꯍꯥꯏꯅꯕꯒꯤꯗꯃꯛꯇ ꯍꯌꯦꯡꯁꯨ ꯂꯥꯛꯀꯅꯦꯕ꯫ ꯑꯗꯣ ꯇꯥꯏꯕꯪ ꯃꯤꯗꯤ ꯑꯗꯨꯗꯣ ꯇꯥꯛꯅꯕ ꯂꯥꯛꯄ ꯃꯇꯝꯗ ꯇꯥꯏꯕꯪ ꯃꯤꯗꯤ ꯑꯩꯈꯣꯏꯗꯤ ꯈꯪꯉꯣꯏꯗꯣꯏꯅꯦ, ꯃꯔꯣꯟ ꯈꯪꯉꯣꯏꯗꯣꯏꯅꯦ, ꯎꯆꯦꯛꯀꯤ ꯃꯔꯣꯟꯗ ꯈꯪꯉꯣꯏꯗꯣꯏꯅꯦ, ꯊꯋꯥꯏ ꯃꯤꯔꯦꯟꯒꯤ ꯃꯔꯣꯟꯗ ꯈꯪꯉꯣꯏꯗꯣꯏꯅꯦ ꯀꯣ꯫ ꯆꯞ ꯃꯥꯟꯅꯅ ꯍꯧꯖꯤꯛꯀꯤ ꯀꯕꯤꯁꯤ ꯃꯁꯥꯁꯤꯅ ꯃꯔꯣꯟ ꯈꯪꯈꯤꯗꯕꯗꯣ, ꯉꯁꯥꯏ ꯈꯣꯡꯕ ꯃꯇꯝꯗ ꯃꯔꯣꯟ ꯈꯪꯈꯤꯗꯦꯗꯅ, ꯑꯗꯨꯃꯥꯏꯅ ꯆꯞ ꯃꯥꯟꯅꯅꯀꯣ, ꯃꯄꯨꯒꯤ ꯃꯒꯨꯟ ꯇꯝꯂꯒꯦ ꯍꯥꯏꯁꯦ꯫ ꯁꯤꯗ ꯂꯣꯏꯔꯦꯀꯣ꯫ ꯀꯣꯏꯁꯟ ꯑꯃꯐꯥꯎ ꯍꯪꯗ꯭ꯔꯤ ꯀꯣ, ꯀꯣꯏꯁꯟ ꯑꯃꯐꯥꯎ ꯍꯪꯗ꯭ꯔꯤ꯫ ꯑꯗꯨꯒ ꯍꯪꯉꯛꯄ ꯇꯥꯔꯒꯁꯨ, ꯁꯣꯔꯤ, ꯐꯣꯟ ꯂꯥꯛꯁꯜꯂꯦ꯫ ꯍꯪꯉꯛꯄ ꯇꯥꯔꯒꯁꯨ ꯑꯩꯒꯤ ꯋꯥꯈꯜꯗꯗꯤ ꯃꯦꯟ ꯊꯤꯝꯗꯤ ꯀꯩꯅꯣ ꯍꯥꯏꯔꯀꯥꯟꯗ, ꯐꯥꯔꯁ ꯄꯣꯏꯟꯠꯇ ꯀꯔꯤ, ꯑꯩꯈꯣꯏ ꯌꯥꯝ ꯈ꯭ꯋꯥꯏ ꯑꯍꯥꯟꯕꯗ ꯑꯩꯈꯣꯏ ꯃꯤꯑꯣꯏꯕꯁꯦ ꯁꯤꯕ ꯅꯥꯏ ꯀꯣ, ꯁꯤꯕ ꯅꯥꯏ ꯀꯣ, ꯑꯣꯃꯔ ꯑꯣꯏꯗꯦꯕꯀꯣ꯫ ꯑꯗꯒꯤ ꯑꯩꯈꯣꯏ ꯃꯤꯑꯣꯏꯕꯁꯦ ꯁꯤꯔꯕ ꯃꯇꯨꯡꯗ ꯊꯋꯥꯏꯒ ꯍꯛꯆꯥꯡꯒ ꯇꯣꯈꯥꯏ ꯇꯣꯈꯥꯏ ꯇꯥꯅꯤ, ꯁꯦꯀꯦꯟ ꯄꯣꯏꯟꯠ ꯀꯣ, ꯊꯋꯥꯏꯗꯤ ꯏꯁꯣꯔꯒꯤ ꯃꯐꯝ ꯌꯧꯏ, ꯍꯛꯆꯥꯡꯗꯤ ꯑꯗꯨꯝ ꯇꯥꯏꯕꯪꯁꯤꯗ ꯑꯗꯨꯝ ꯂꯩꯍꯧꯏ, ꯄ꯭ꯔꯤꯊꯤꯕꯤꯁꯤꯗꯀꯣ꯫ ꯁꯦꯀꯦꯟ ꯄꯣꯏꯟ꯫ ꯊꯥꯔꯠ ꯄꯣꯏꯟꯠꯇ ꯀꯣ, ꯑꯩꯈꯣꯏ ꯃꯤꯑꯣꯏꯕꯁꯦ ꯑꯗꯨꯝ ꯀꯥꯎꯊꯣꯛꯑꯦꯕ꯫ ꯍꯤꯡꯉꯤꯉꯩ ꯃꯇꯝꯗ ꯑꯩꯈꯣꯏꯁꯦ ꯇꯥꯏꯕꯪ ꯏꯁꯣꯔꯅ ꯊꯥꯔꯛꯄꯅꯤ, ꯇꯥꯏꯕꯪꯁꯤꯗ ꯍꯤꯡꯉꯨꯆꯣꯅ꯫ ꯑꯗꯨꯗꯨꯒ ꯅꯨꯡꯉꯥꯏꯗꯅ ꯅꯨꯡꯁꯤ, ꯍꯥꯏꯗꯤ ꯑꯃꯒ ꯑꯃꯒ, ꯍꯥꯏꯗꯤ ꯁꯤꯅꯤ ꯍꯥꯏꯕꯁꯦ ꯀꯥꯎꯊꯣꯛꯇꯅ ꯅꯨꯡꯉꯥꯏꯅ ꯂꯩꯊꯣꯛꯑꯦꯕ ꯀꯣ꯫ ꯑꯗꯨꯅ ꯁꯤꯅꯤ ꯍꯥꯏꯁꯦ ꯀꯥꯎꯊꯣꯛꯇꯅ ꯅꯨꯡꯉꯥꯏꯅ ꯂꯩꯊꯣꯛꯑꯕꯅꯤꯅ ꯀꯩꯗꯧꯔꯦ? ꯏꯁꯣꯔꯒꯤ ꯃꯤꯡꯈꯩ ꯁꯣꯟꯕꯁꯦ ꯀꯥꯎꯋꯦꯕ, ꯏꯁꯣꯔꯕꯨ ꯈꯨꯔꯨꯝꯖꯕ ꯀꯥꯎꯋꯦ, ꯏꯁꯣꯔꯅ ꯑꯩꯈꯣꯏꯒꯤꯗꯃꯛꯇ ꯇꯧꯕꯤꯕ ꯈꯨꯗꯤꯡꯃꯛꯇꯣ ꯀꯥꯎꯊꯣꯛꯑꯦꯕ ꯀꯣ꯫ ꯑꯗꯨꯒ ꯐꯣꯔꯠ ꯄꯣꯏꯟꯠꯇ ꯀꯔꯤꯅꯣ? ꯃꯤꯑꯣꯏꯕꯁꯤꯅ ꯁꯤꯔꯝꯗꯥꯏꯒꯨꯝꯕ, ꯍꯥꯏꯗꯤ ꯇꯥꯏꯕꯪꯁꯤꯒ, ꯍꯥꯏꯗꯤ ꯑꯩꯈꯣꯏꯅ ꯇꯨꯝꯊꯕ ꯍꯥꯏꯁꯦ ꯁꯤꯕꯅꯤꯗꯅꯀꯣ꯫ ꯑꯗꯣ ꯍꯤꯡꯉꯤꯉꯩ ꯃꯇꯝꯁꯤꯒ ꯇꯨꯝꯃꯝꯗꯥꯏꯗꯨꯒ, ꯍꯥꯏꯗꯤ ꯁꯤꯔꯝꯗꯥꯏ ꯃꯤꯀꯨꯞꯁꯦ ꯑꯩꯈꯣꯏ ꯑꯍꯜ ꯑꯣꯏꯔꯛꯄ ꯃꯇꯝꯁꯦ ꯇꯨꯝꯃꯝꯗꯥꯏꯁꯤꯒ ꯆꯥꯡꯗꯝꯅꯔꯤꯅꯦꯕꯀꯣ꯫ ꯇꯨꯝꯃꯝꯗꯥꯏ ꯃꯇꯝꯗ ꯑꯩꯈꯣꯏꯅ ꯇꯨꯝꯁꯨ ꯄꯨꯔꯥ ꯇꯨꯝꯗ꯭ꯔꯤꯕ, ꯐꯃꯨꯡꯗꯗꯤ ꯆꯪꯉꯕ, ꯑꯗꯨꯒꯨꯝꯕ ꯑꯩꯈꯣꯏꯒꯤ ꯇꯥꯏꯕꯪ ꯃꯤꯒꯤꯗ ꯍꯥꯏꯔꯒꯅ ꯍꯥꯏꯗꯤ ꯑꯍꯜ ꯑꯣꯏꯁꯜꯂꯛꯑꯕ ꯀꯣ, ꯏꯃꯪ ꯈꯨꯠꯅ ꯂꯥꯝꯕ ꯐꯪꯉꯛꯑꯕ ꯁꯤꯔꯝꯗꯥꯏ ꯃꯤꯀꯨꯞꯇ ꯑꯩꯈꯣꯏꯁꯦ ꯑꯩꯈꯣꯏꯒꯤ ꯇꯥꯏꯕꯪꯒꯤ ꯃꯤꯡꯈꯩꯁꯦ ꯁꯣꯜꯂꯛꯑꯦ, ꯏꯁꯣꯔ ꯁꯣꯜꯂꯛꯑꯦ꯫ ꯏꯁꯣꯔꯒꯤꯗꯃꯛꯇ ꯑꯩꯈꯣꯏꯅ ꯀꯩꯅꯣ ꯇꯧꯔꯛꯏꯗꯅꯀꯣ, ꯈꯨꯔꯨꯝꯗꯅ ꯈꯣꯠꯇꯅꯒ ꯇꯧꯋꯤꯗꯅꯀꯣ꯫ ꯑꯗꯨꯗꯨꯅꯤꯀꯣ ꯃꯥ ꯍꯥꯏꯁꯦ꯫ ꯍꯥꯏꯗꯤ ꯏꯁꯣꯔꯒꯤ ꯃꯤꯡꯈꯩꯁꯦ ꯈꯪꯉꯛꯑꯦꯕ꯫ ꯅꯍꯥꯟꯈꯩ ꯑꯩꯈꯣꯏꯅ ꯍꯤꯡꯉꯤꯕꯁꯦ ꯏꯁꯣꯔꯅ ꯊꯥꯕꯤꯔꯛꯄꯅꯦ ꯍꯥꯏꯕꯁꯦ ꯈꯪꯉꯛꯑꯦꯕ ꯁꯤꯔꯝꯗꯥꯏ ꯃꯤꯀꯨꯞꯇ ꯈꯛꯇꯪ ꯀꯣ꯫ ꯑꯗꯨꯃꯥꯏꯅ ꯇꯥꯏꯕꯪ ꯃꯤ ꯅꯣꯏ ꯀꯥꯎꯒꯅꯨ, ꯍꯤꯡꯕ ꯇꯥꯔꯒꯁꯨ ꯁꯤꯕ ꯅꯥꯏ ꯍꯥꯏꯕꯁꯦ ꯈꯪꯉꯨ, ꯏꯁꯣꯔꯒꯤ ꯃꯤꯡꯈꯩ ꯁꯣꯜꯂꯨ ꯍꯥꯏꯅ ꯊꯋꯥꯏ ꯆꯦꯛꯂꯥꯁꯤꯅ ꯍꯥꯏꯗꯤ ꯄꯥꯎꯗꯝꯃꯛꯏꯅꯦꯕ ꯑꯩꯈꯣꯏꯗ꯫ ꯑꯩꯈꯣꯏꯒꯤ ꯊꯋꯥꯏ ꯆꯦꯛꯂꯥꯁꯤꯅ ꯍꯛꯆꯥꯡ ꯑꯩꯈꯣꯏꯗ ꯄꯥꯎꯗꯝꯃꯛꯏꯅꯦ, "ꯑꯦ, ꯅꯣꯏ ꯍꯤꯡꯉꯤꯉꯩ ꯃꯇꯝꯗ ꯏꯁꯣꯔꯒꯤ ꯃꯤꯡꯈꯩ ꯁꯣꯜꯂꯨꯀꯣ" ꯍꯥꯏꯅ꯫ ꯁꯤꯗ ꯂꯣꯏꯔꯒꯦ꯫ ꯍꯌꯦꯡ ꯑꯃꯨꯛ ꯄꯤ ꯊꯥꯗꯣꯏ ꯇꯧꯒꯦ, ꯑꯗꯨꯒ ꯁꯩꯔꯦꯡ ꯁꯔꯨꯛꯁꯨ ꯂꯣꯏꯔꯅꯤ꯫ ꯑꯗꯨꯒ ꯑꯗꯨꯗꯩꯗꯤ ꯑꯃꯨꯛ ꯋꯥꯔꯦꯡ ꯑꯃꯨꯛ ꯍꯧꯔꯛꯑꯦ꯫ ꯋꯥꯔꯦꯡ ꯑꯣꯏꯅ ꯇꯧꯔꯁꯦ꯫ ꯋꯥꯔꯦꯡꯗ ꯑꯣꯏꯅ ꯚꯣꯠ ꯀꯩꯅꯣ ꯇꯧꯔꯕꯅꯤꯅ꯫